ꯆꯤꯜꯅꯥꯎ ꯃꯌꯥꯝ ꯑꯩꯒꯤ ꯆꯦꯅꯦꯜꯗ ꯃꯌꯥꯝ ꯆꯪꯕꯤꯔꯛꯑꯣ, ꯃꯌꯥꯝ ꯉꯥꯏꯍꯥꯛ ꯂꯥꯏꯛ ꯇꯧꯕꯤꯔꯣ, ꯃꯌꯥꯝ ꯉꯥꯏꯍꯥꯛ ꯁꯞꯄꯣꯔꯠ ꯇꯧꯕꯤꯔꯣ꯫ ꯆꯤꯜꯅꯥꯎ ꯃꯌꯥꯝ ꯆꯥꯛ ꯏꯁꯤꯡ ꯆꯥꯅꯔꯕ꯭ꯔꯣ? ꯁꯨꯔꯁꯅ ꯑꯣꯖꯥ ꯏꯁꯩ ꯍꯧꯖꯤꯛꯇ ꯇꯥꯔꯝꯃꯤ꯫ ꯑꯣ ꯁꯨꯔꯁ ꯆꯥꯛ ꯆꯥꯔꯕꯣ? ꯁꯤꯁꯤꯅ ꯁ꯭ꯔꯤ ꯔꯥꯙꯦ ꯒꯣꯕꯤꯟꯗ ꯑꯥꯔꯇꯤ ꯖꯣꯏ ꯔꯥꯙꯦ ꯂꯥꯏꯛꯇꯕꯤꯌꯨ꯫ ꯆꯥꯔꯦ ꯑꯣꯖꯥ꯫ ꯆꯥꯔꯕꯅꯤꯅ ꯇꯨꯝꯅꯤꯡꯉꯝꯃꯅꯤ ꯅꯠꯇ꯭ꯔꯥ? ꯑꯣꯖꯥꯗꯤ ꯆꯥꯔꯕꯣ ꯆꯥꯗ꯭ꯔꯕꯣ? ꯆꯥꯗ꯭ꯔꯤ꯫ ꯀꯩ ꯏꯟꯁꯥꯡ ꯆꯥꯏ ꯁꯨꯔꯁ? ꯖꯣꯏ ꯀ꯭ꯔꯤꯁꯅ ꯕꯦꯟꯙꯧ꯫ ꯕꯦꯟꯙꯧ ꯆꯥꯛ ꯆꯥꯔꯕꯣ? ꯕꯦꯟꯙꯧ ꯂꯥꯏꯛ ꯇꯧꯕꯤꯔꯣ꯫ ꯁꯨꯔꯁ ꯆꯥꯛ
ꯉꯥꯒ ꯍꯥꯎꯔꯒ ꯆꯥꯔꯃꯤꯅ ꯇꯨꯝꯃꯣ ꯆꯥꯛ ꯂꯣꯏꯗ꯭ꯔꯤꯕꯣ ꯍꯧꯖꯤꯛ ꯄꯨꯡ 10 ꯇꯥꯔꯕꯨ ꯆꯥꯛ ꯀꯅꯥ ꯂꯣꯏꯅꯗꯒꯦ ꯍꯣꯏ ꯑꯣꯖꯥ ꯇꯨꯝꯂꯒꯦ ꯉꯥ ꯊꯣꯡ ꯆꯥꯔꯗꯤ ꯃꯨꯟꯊꯔꯅꯤ ꯇꯨꯝꯃꯣ ꯐꯖꯅ ꯄꯨꯛ ꯊꯟꯅ ꯆꯥꯔꯃꯤꯅ ꯒꯨꯗ ꯅꯥꯏꯠ ꯒꯨꯗ ꯅꯥꯏꯠ ꯉꯁꯥꯏꯗꯨ ꯒꯨꯗ ꯅꯥꯏꯠ ꯑꯣꯏꯔꯅꯤ ꯀꯨꯏꯔꯣꯏ ꯄꯨꯡꯈꯥꯏꯃꯨꯛꯇꯪ ꯌꯦꯡꯒꯦ ꯅꯦꯠ ꯉꯥꯏꯍꯥꯛ ꯌꯥꯕꯁꯤꯗ ꯀꯅꯥ ꯂꯩꯔꯤꯒꯦ ꯏꯆꯤꯟ ꯏꯅꯥꯎ ꯉꯥꯏꯍꯥꯛ ꯁꯞꯄꯣꯔꯠ ꯇꯧꯕꯤꯔꯣ ꯅꯦꯠ ꯁꯤꯔꯕꯣ ꯁꯣꯏ ꯃꯦꯁꯦꯖ ꯗꯤꯂꯤꯠ ꯇꯧꯒꯅꯨ ꯏꯕ ꯁꯣꯏꯔꯁꯨ ꯃꯦꯁꯦꯖꯇꯤ ꯗꯤꯂꯤꯠ ꯇꯧꯒꯅꯨ ꯕꯤꯟꯗꯧ ꯂꯩꯅꯥ ꯀꯔꯤ ꯏꯟꯖꯥꯡ ꯆꯥꯒꯦ ꯉꯔꯥꯡ ꯉꯥꯔꯣ ꯁꯤꯕꯣ ꯃꯌꯥꯝ ꯆꯥꯛ ꯆꯥꯈꯤꯒꯦ
ꯃꯌꯥꯝ ꯂꯣꯏ ꯆꯠꯈ꯭ꯔꯕꯣ? ꯀꯣꯃꯦꯟ ꯂꯥꯛꯁꯨ ꯂꯥꯛꯇꯅ ꯀꯔꯥꯏ ꯀꯣꯃꯦꯟꯅꯣ? ꯅꯦꯠ ꯁꯤꯔꯕ ꯑꯗꯨꯇꯅꯤ ꯍꯪꯉꯤꯁꯦ꯫ ꯆꯥꯎ ꯀꯔꯤ ꯍꯤꯟꯖꯥꯡꯅꯣ? ꯉꯥꯁꯤꯡ ꯊꯣꯡꯉꯦ꯫ ꯂꯥꯏꯛ ꯇꯧꯗꯕ ꯇꯧꯅꯨꯀꯣ꯫ ꯃꯌꯥꯝ ꯃꯦꯁꯦꯁ ꯗꯤꯂꯤꯠ ꯇꯧꯅꯨ꯫ ꯃꯌꯥꯝ ꯂꯥꯏꯛ ꯇꯧꯔꯣ꯫ ꯁꯣꯔꯥ ꯃꯐꯝꯗꯒꯤ ꯂꯥꯛꯏ꯫ ꯆꯥꯛ ꯆꯥꯗ꯭ꯔꯤ ꯆꯥꯔꯦ꯫ ꯆꯥꯔ ꯍꯜꯂꯦ ꯑꯃꯁꯨ꯫ ꯑꯣ ꯀꯥꯏꯗ ꯁꯣꯔꯥꯠ? ꯀꯩꯅꯣ ꯄꯨꯡ ꯇꯔꯥ ꯇꯥꯔ ꯁꯣꯔꯥꯠꯇꯩ ꯍꯜꯂꯛꯏ ꯃꯥꯏ꯫ ꯆꯥꯎ ꯆꯥꯎ ꯍꯣꯁ ꯀꯣꯃꯦꯟꯗꯨ ꯄꯥꯅꯕꯒꯤ꯫ ꯕꯤꯅꯥꯁꯀꯤ ꯍꯧꯗꯣꯡꯁꯤꯕꯨ ꯁꯨꯔꯁ ꯒꯨꯗ ꯅꯥꯏꯠ ꯑꯣꯏꯈ꯭ꯔꯦ꯫ ꯁꯨꯔꯁ ꯒꯨꯗ ꯅꯥꯏꯠ ꯄꯤꯔꯝꯃ ꯊꯣꯛꯈ꯭ꯔꯦ꯫ ꯁꯨꯔꯁ ꯒꯨꯗ ꯅꯥꯏꯠ ꯄꯤꯔꯝꯃ ꯊꯣꯛꯈ꯭ꯔꯦ꯫ ꯆꯤꯇ꯭ꯔꯥ ꯇꯨꯃꯤꯟꯅ ꯊꯣꯛꯈ꯭ꯔꯦ꯫ ꯒꯨꯗ ꯅꯥꯏꯠ ꯄꯤꯔꯝꯗꯅ ꯊꯣꯛꯄ ꯃꯤ ꯄꯨꯝꯅꯃꯛ ꯃꯪꯗ ꯁꯥꯃꯨꯅ ꯇꯥꯜꯂꯣ꯫
ꯅꯪꯗꯤ ꯌꯥꯝ ꯄꯥꯏꯗꯨꯗꯤ ꯀꯥꯏꯗꯅ ꯀꯣꯃꯦꯟ ꯑꯅꯤ ꯑꯍꯨꯝꯒ ꯂꯩꯔꯒ ꯑꯩꯈꯣꯏ ꯅꯥꯎꯕꯤ ꯂꯥꯛꯑꯦ ꯏꯕꯥꯏ ꯀꯔꯤ ꯀꯦꯝꯁꯤ ꯉꯥꯁꯤꯡ ꯊꯣꯡꯉꯦ ꯇꯥꯝꯆꯥꯗꯩ ꯉꯥꯁꯤꯡ ꯊꯣꯡꯕ ꯑꯩꯈꯣꯏꯁꯨ ꯉꯥꯁꯤꯡ ꯊꯣꯡꯕ ꯅꯥꯎꯕꯤ ꯀꯩ ꯏꯟꯖꯥꯡ ꯆꯥꯏ ꯃꯌꯥꯝ ꯁꯨꯝ ꯇꯨꯝꯅꯤꯡꯂꯤꯕꯗ ꯇꯨꯝꯕ ꯁꯥꯔ ꯇꯨꯝꯃꯝꯃꯤꯗꯣ ꯉꯁꯤ ꯃꯪꯗ ꯁꯥꯃꯨꯅ ꯇꯥꯜꯂꯣ ꯎꯝ ꯃꯀꯣꯛ ꯃꯩ ꯈꯪꯉ ꯁꯥꯃꯨꯅ ꯇꯥꯟꯗꯣꯔꯕꯅꯤ ꯊꯕꯛꯇ ꯂꯩ ꯏꯕꯥꯏ ꯑꯣ ꯊꯕꯛꯇ ꯂꯩꯗꯤ ꯊꯝꯃꯣ ꯅꯥꯎꯕꯤ ꯊꯕꯛꯇ ꯂꯩꯔꯗꯤ ꯄꯣꯊꯥꯔꯣ ꯉꯥꯏꯍꯥꯛ ꯆꯪꯉꯝꯕꯒꯤ ꯏꯕꯥꯏꯅ ꯊꯥꯒꯠꯂꯤ ꯑꯣꯀꯦ ꯒꯨꯗ ꯅꯥꯏꯠ ꯒꯨꯗ ꯅꯥꯏꯠ ꯄꯤꯔꯝꯗꯅ ꯆꯠꯄ ꯃꯤ ꯄꯨꯝꯅꯃꯛ ꯍꯣꯔꯦꯟ ꯅꯨꯡꯗꯥꯡ ꯃꯪꯗ ꯀꯔꯇꯥꯅ ꯂꯣꯏꯅ ꯊꯣꯝꯒꯦ ꯕꯦꯟꯗꯣꯂꯦꯅ ꯇꯥꯕ꯭ꯔꯥ ꯒꯨꯗ ꯅꯥꯏꯠ ꯄꯤꯔꯝꯗꯕ ꯃꯤ ꯄꯨꯝꯅꯃꯛ ꯁꯥꯃꯨꯅ ꯇꯥꯟꯕꯒꯤ ꯃꯇꯨꯡꯗ ꯑꯩꯅ ꯀꯔꯇꯥꯟ ꯑꯃꯨꯛ ꯀꯣꯏꯇꯥꯟ ꯇꯥꯜꯂꯒ ꯊꯤꯟꯒꯦ ꯃꯌꯥꯝ ꯇꯥꯕ꯭ꯔꯥ ꯑꯩꯅ ꯍꯥꯏꯁꯦ ꯕ꯭ꯔꯣꯁꯤꯅ ꯍꯌꯦꯡ ꯁꯣꯔꯥꯠꯀꯤ ꯌꯦꯟꯁꯥꯡ ꯁꯦꯝꯂꯨꯕ ꯂꯥꯛꯄꯇ ꯉꯥꯏꯔꯤ ꯑꯣ ꯃꯌꯥꯝ ꯂꯣꯏ ꯆꯠꯅꯈ꯭ꯔꯕꯣ ꯃꯌꯥꯝ ꯊꯣꯛꯅꯈ꯭ꯔꯕꯣ ꯒꯨꯗ ꯅꯥꯏꯠ ꯄꯤꯔꯝꯗꯕ ꯃꯤ ꯄꯨꯝꯅꯃꯛ
Sidro mare hangum. Good night. Piram dami pramak. Samuna talo. Kortana tanaga jaiga. Bai oraga amado koi jago. Koi bado. Meow meow. Bai oraga amado koi rujo kai de. Good night piramo. Good night piram daba samulam sana tanajani. De kortana mu thindo mi bendo. Isin bi tungre. Kirabo samulam sana phuna duga. Tanajani duga. Sungdom tumdo mina tummena. Karim haida bai torumido. Wow. Koi hem la kaka jai chasing charabo. Ngara koi gi lai lo khot pado kaka an thang khram ni video da. YouTube thang khram ni. Hodung ne. Kaka an thang khram ni. Video ni thang khram ni tabra. Video ni mga wali thang la kataba. Hoi kaka hai. Video ni thang khram ni video ni wali. Kay nyang chage. Like to grimare. Mayam pung tram khai ta dore. Sungdum tumna dabida. Sungtum tumna dabida like to dana. Comment kathale mido. Samu na hoy mga tajani samu lam sana. Ay kilo makhai lumba karta la duna. Tana do mi phangbu phangdo ko tan do mi no. Video ri jenga bo hem. Oja modo na saba jago ju thang kharabani.
ꯉꯔꯥꯡꯒꯤꯗꯣ ꯕꯦꯜꯒ ꯌꯥꯎꯔꯝꯃꯗꯤ ꯑꯃꯨꯛ ꯍꯦꯟꯅ ꯐꯖꯒꯗꯕꯅꯤ ꯂꯥꯏ ꯂꯧꯈꯠꯄ ꯍꯥꯏꯁꯦ ꯕꯦꯜ ꯌꯥꯎꯒꯗꯕꯅꯤ ꯑꯗꯨ ꯉꯔꯥꯡ ꯕꯦꯜ ꯌꯥꯎꯗ꯭ꯔꯦ ꯕꯦꯜꯒ ꯀꯂꯥꯕꯥꯁꯤꯒ ꯌꯥꯎꯔꯗꯤ ꯑꯃꯨꯛ ꯍꯦꯟꯅ ꯐꯖꯕ ꯍꯦꯟꯒꯗꯕꯅꯦꯕ ꯑꯗꯨ ꯌꯥꯝ ꯈꯔꯆꯥ ꯆꯪꯉꯒ ꯇꯧꯗ꯭ꯔꯦ ꯌꯦꯡꯉꯦ ꯑꯣ ꯉꯔꯥꯡꯗꯤ ꯀꯀꯥ ꯄꯣꯂꯥꯄꯨꯜ ꯂꯥꯟꯊꯔꯒ ꯁꯣꯔꯤ ꯄꯣꯏꯔꯥꯄꯨꯜ ꯌꯧꯔꯝꯗꯥꯏꯗ ꯒꯥꯔꯤ ꯌꯥꯔꯛꯇꯗꯅ ꯀꯌꯥ ꯋꯥꯅ ꯌꯨꯝ ꯌꯧꯔꯛꯑꯦ ꯉꯁꯤ ꯏꯁꯩ ꯁꯛꯄ ꯆꯠꯄꯗ ꯊꯪꯅꯕ ꯌꯨꯝꯗꯒꯤ ꯒꯥꯔꯤ ꯄꯨꯔ ꯆꯠꯂꯤ ꯑꯣꯖꯥ ꯃꯣꯗꯣꯟꯗꯣ ꯖꯤꯔꯤꯒꯤꯗꯨꯔꯥ ꯃꯅꯤ ꯖꯤꯔꯤꯒꯤꯗꯨꯅꯤ ꯏꯍꯦ ꯒꯥꯔꯤ ꯌꯥꯗꯗꯅ ꯀꯌꯥ ꯋꯥꯅ ꯍꯜꯂꯦ ꯔꯥꯕꯣꯛꯀꯤ ꯀꯥꯡꯕꯨꯗꯨꯒ ꯂꯥꯛꯃꯤꯟꯅꯔꯦ ꯑꯩꯅ ꯃꯃꯥꯡ ꯊꯪꯉ ꯊꯧ ꯂꯥꯛꯑꯦ ꯃꯣꯏ ꯃꯇꯨꯡ ꯏꯟꯅ ꯑꯩꯅ ꯑꯗꯨꯝ ꯌꯦꯡꯉ ꯌꯦꯡꯉ ꯊꯧꯔꯤ ꯑꯗꯣ ꯄꯣꯂꯣꯐꯨꯜ ꯌꯧꯔꯝꯗꯥꯏꯗ ꯃꯣꯏ ꯊꯧꯒꯠꯈꯔꯦ ꯑꯩ ꯂꯦꯞꯄꯝꯒꯗ꯭ꯔꯥꯅ ꯈꯜꯂꯝꯃꯤ ꯂꯦꯞꯄꯝꯗ꯭ꯔꯦ ꯀꯥꯔꯣꯡꯗ ꯃꯣꯏ ꯑꯗꯨꯝ ꯆꯪꯈ꯭ꯔ ꯃꯥꯜꯂꯦ ꯑꯩ ꯁꯨꯝ ꯂꯥꯛꯑꯦ ꯇꯞ ꯇꯞꯅ ꯄꯣꯂꯥꯄꯨꯜ ꯌꯧꯔꯝꯗꯥꯏꯒꯤ ꯑꯩꯈꯣꯏꯒꯤ ꯔꯦꯜ ꯀ꯭ꯔꯣꯁꯤꯡ ꯂꯥꯟꯊꯔꯛꯄꯗ ꯁꯤꯜꯕꯥ ꯀꯪꯂꯥꯂꯤ ꯆꯪꯕꯒꯤ ꯔꯦꯜ ꯂꯝꯕꯤ ꯑꯃ ꯂꯩꯕꯗꯣ ꯑꯗꯨꯋꯥꯏꯗꯒꯤ ꯒꯥꯔꯤꯗꯣ ꯇꯞ ꯇꯞꯅ ꯌꯥꯔꯛꯇꯗꯅ ꯃꯣꯏ ꯊꯧꯒꯠꯈ꯭ꯔꯦ ꯃꯄꯥ ꯃꯆꯥ ꯃꯌꯥꯝ ꯂꯥꯏꯛ ꯇꯧꯕꯤꯌꯨ ꯃꯥꯒꯤ ꯀꯣꯃꯦꯟ ꯃꯌꯥꯝꯗꯣ ꯀꯅꯥꯅ ꯄꯥꯈꯤꯒꯦ ꯃꯁꯨ ꯄꯥꯔꯤꯗꯨꯗꯤꯅ ꯅꯪꯅ ꯑꯃ ꯑꯣꯖꯥ ꯃꯣꯗꯣꯟꯗꯣ ꯖꯤꯔꯤꯒꯤꯗꯨꯔꯥ ꯍꯥꯏꯔꯦ ꯑꯗꯨ ꯃꯃꯥꯡ ꯀꯩ ꯀꯣꯃꯦꯟ ꯂꯩꯔꯤꯒꯦ ꯁꯤꯝꯇ ꯋꯥꯔꯤ ꯁꯥꯟꯅꯁꯤ ꯍꯥꯏꯌꯨ ꯍꯥꯏꯗꯣ ꯑꯗꯨꯗꯅꯤ ꯑꯇꯩ ꯀꯣꯃꯦꯟ ꯀꯩ ꯂꯩꯒꯦ ꯅꯅꯥꯁꯤꯡꯗꯣ ꯐꯖ ꯐꯖꯅ ꯇꯥꯎ ꯁꯨꯡꯇꯨꯝ ꯇꯨꯝꯗꯕꯤꯗ ꯇꯨꯝꯅꯤꯡꯕ ꯁꯥꯅ ꯍꯥꯏꯁꯟꯅꯔꯤꯔꯥ ꯁꯨꯃꯥꯏꯅ ꯍꯥꯏ ꯀꯥꯏꯅ ꯆꯨꯕꯥ ꯄꯩꯅꯒ ꯊꯣꯛꯄꯗꯣ ꯐꯠꯇꯕꯅꯤ ꯑꯗꯨꯒꯤ ꯃꯃꯥꯡꯗ ꯀꯩ ꯀꯣꯃꯦꯟ ꯂꯩꯒꯦ ꯅꯪꯅ ꯇꯥꯁꯟꯅꯗ꯭ꯔꯒ ꯃꯤꯅ ꯄꯥꯕꯗꯤ ꯀꯣꯃꯦꯟ ꯇꯥꯗ꯭ꯔꯒ ꯑꯗꯨꯒ ꯕꯥꯏ ꯑꯣꯏꯔꯒꯦ ꯑꯃꯗ ꯀꯣꯏꯔꯒ ꯑꯗꯨꯒꯤꯗꯤ ꯃꯥꯅ ꯀꯩ ꯀꯣꯃꯦꯟ ꯂꯩ ꯍꯌꯦꯡ ꯁꯣꯔꯥꯠꯀꯤ ꯍꯤꯟꯖꯥꯡ ꯅꯥꯄꯤ ꯁꯦꯝ ꯆꯠꯂꯨꯏꯗꯨꯇꯅꯤꯗꯅ ꯍꯌꯦꯡ ꯀꯩꯅꯣ ꯑꯩꯈꯣꯏ ꯁꯤꯗ ꯁꯛꯇꯣꯔꯦ ꯀꯀꯥ ꯑꯩꯅ ꯁꯛꯀꯅꯤ ꯍꯌꯦꯡ ꯑꯩ ꯂꯥꯛꯀꯅꯤ ꯍꯌꯦꯡ ꯑꯩ ꯁꯛꯀꯅꯤ ꯅꯪ ꯀꯔꯝꯕ ꯂꯥꯛꯀꯗ꯭ꯔꯣ ꯍꯌꯦꯡ ꯕꯥꯇꯣꯟ ꯇꯧꯔꯛꯄ꯭ꯔꯣ ꯅꯪ ꯀꯀꯥ ꯍꯦꯛ ꯀꯩꯅꯣꯒꯤ ꯍꯦꯝꯆꯤꯡꯒꯤ ꯏꯔꯣꯏ ꯃꯥꯡꯒꯤꯗꯣ ꯐꯪꯉꯕꯣ ꯕꯦꯟꯗꯧ ꯁꯥꯎꯅꯨꯀꯣ ꯁꯨꯝ ꯅꯁꯨꯅ ꯐꯥꯒꯤ ꯇꯧꯔꯤꯃꯤ ꯕꯦꯟꯗꯧꯗ ꯁꯥꯎꯔꯤꯃꯤ ꯀꯥꯏꯅ ꯆꯨꯄꯥ ꯄꯩꯅꯒ ꯊꯣꯛꯈꯤꯅꯨ ꯆꯥꯟꯁ ꯐꯪꯉꯦ ꯍꯥꯏꯅ ꯗꯥꯟꯁ ꯇꯧꯕ ꯇꯧꯅꯨ ꯕꯦꯟꯙꯧ ꯁꯥꯗ ꯁꯗꯥ ꯎꯝꯂꯒ ꯖꯔꯛꯇ ꯉꯪꯅ ꯄꯥꯕꯗꯣ ꯇꯥꯒꯗ꯭ꯔꯣ ꯑꯦꯁ ꯅꯪꯒꯤꯗꯨꯒ ꯅꯦꯠ ꯅꯨꯡꯉꯥꯏꯇ꯭ꯔꯒ ꯑꯩ ꯁꯗꯥꯔ ꯇꯥꯏꯅꯔꯤꯔꯣ ꯕꯦꯟꯙꯧꯅ ꯁꯨꯝ ꯐꯥꯒꯤ ꯇꯧꯕꯅꯤꯗ ꯁꯥꯎꯅꯨ ꯁꯥꯎꯔꯤꯃꯤ ꯀꯥꯏꯅ ꯄꯩꯊꯣꯛꯅꯒ ꯀꯣꯃꯦꯟꯒ ꯗꯤꯂꯤꯠ ꯇꯧꯅ ꯆꯠꯈꯤꯅꯨ
ꯑꯩꯕꯨ ꯖꯔꯛꯇ ꯉꯥꯡ ꯅꯨꯡꯗꯥꯡꯗꯕꯨ ꯋꯥ ꯋꯥ ꯂꯧ ꯉꯥꯡꯒꯗ꯭ꯔꯅꯦ ꯁꯗꯥꯅꯟꯗ ꯍꯣꯏ ꯀꯀꯥ ꯐꯪꯉꯦ ꯍꯥꯏ ꯕꯦꯟꯊꯣꯔꯦꯅ ꯕꯥꯏ ꯕꯥꯏ ꯇꯧꯔꯕꯣ ꯑꯣ ꯐꯪꯉꯗꯤ ꯐꯔꯦ ꯐꯔꯦ ꯅꯣꯡꯉꯥꯜꯂ ꯐꯪꯉꯤꯔꯣ ꯒꯨꯗ ꯅꯥꯏꯠ ꯕꯥꯏ ꯑꯣ ꯐꯖꯅ ꯍꯔꯥꯎ ꯇꯌꯥꯅ ꯒꯨꯗ ꯅꯥꯏꯠ ꯄꯤꯔꯝꯃꯨ ꯁꯥꯎꯅꯒ ꯒꯨꯗ ꯅꯥꯏꯠ ꯄꯤꯕꯗꯣ ꯅꯨꯡꯉꯥꯏꯇꯦ ꯋꯥꯔꯧꯕ ꯃꯥꯜꯂꯤ ꯕꯦꯟꯗꯧꯁꯦ ꯁꯨꯝ ꯐꯥꯒꯤ ꯇꯧꯕꯅꯤꯀꯣ ꯐꯥꯒꯤ ꯇꯧꯕꯅꯤ ꯕꯦꯟꯗꯧ ꯕꯦꯟꯗꯧꯁꯦ ꯁꯥꯎꯕ ꯍꯩꯕ꯭ꯔꯥꯅ ꯁꯨꯝ ꯑꯩꯅ ꯇ꯭ꯔꯥꯏ ꯇꯧꯕꯅꯤ ꯑꯃꯅ ꯈꯤꯇꯪ ꯍꯦꯜꯂꯁꯨ ꯃꯁꯨꯅ ꯋꯥ ꯈꯤꯇꯪ ꯍꯦꯟꯒꯁꯨ ꯕꯦꯟꯗꯧꯅ ꯉꯥꯛꯄꯤꯕ ꯑꯃꯅ ꯁꯣꯏꯔꯁꯨ ꯑꯃꯅ ꯉꯥꯛꯄꯤꯕ ꯑꯃꯅ ꯈꯤꯇꯪ ꯋꯥꯍꯩ ꯍꯦꯟꯖꯜꯂꯛꯑꯦ ꯑꯗꯨꯒ ꯃꯨꯛꯅꯕꯗꯨꯗꯤ ꯐꯠꯇꯦ ꯕꯦꯟꯙꯧ ꯕꯦꯟꯙꯧꯒꯤꯗꯣ ꯁꯥꯎꯅꯤꯡꯉꯒ ꯒꯨꯗ ꯅꯥꯏꯠ ꯄꯤꯕ ꯃꯥꯜꯂꯦ ꯕꯦꯟꯙꯧꯗꯤ ꯊꯦꯡ ꯂꯩꯕꯅꯤ ꯕꯦꯟꯙꯧꯗꯤ ꯆꯥꯛꯇꯣ ꯇꯨꯝꯃꯝꯗꯥꯏꯗ ꯀꯔꯤ ꯇꯧꯔꯤ ꯀꯩ ꯂꯥꯏ ꯈꯣꯏꯔꯝꯃꯤ ꯕꯦꯟꯙꯧ ꯕꯦꯟꯙꯧ ꯁꯥꯎꯔ ꯃꯥꯜꯂꯦ ꯕꯦꯟꯙꯧꯅ ꯁꯨꯝ ꯉꯥꯡꯕꯅꯤ ꯍꯥꯏꯕꯅꯤꯗ ꯋꯥꯔꯧꯅꯨ ꯕꯦꯟꯙꯧ ꯕꯦꯟꯙꯧ ꯇꯥꯕ꯭ꯔꯣ ꯕꯦꯟꯙꯧ ꯇꯨꯝꯃꯝꯗꯥꯏꯗ ꯀꯩꯀꯩ ꯇꯧꯒꯦ ꯆꯥꯛ ꯏꯁꯤꯡ ꯇꯣꯛꯑꯒ ꯙ꯭ꯌꯥꯟꯒ ꯇꯧ ꯂꯥꯛꯄ꯭ꯔꯣ ꯕꯦꯟꯙꯧ ꯑꯝꯇꯪ ꯈꯨꯝꯃꯝꯃꯨꯅꯦ ꯕꯦꯟꯙꯧ ꯁꯥꯎꯔ ꯃꯥꯜꯂꯦ ꯕꯦꯟꯙꯧꯅ ꯅꯁꯨꯅ ꯁꯨꯝ ꯍꯥꯏꯕꯅꯤꯀꯣ ꯀꯥꯕꯨ ꯐꯪꯉꯦ ꯍꯥꯏꯅ ꯀꯥꯕꯨ ꯐꯪꯉꯦꯅ ꯇꯨꯃꯤꯟ ꯂꯩꯕꯗꯤ ꯐꯠꯇꯦ ꯆꯔꯥ ꯍꯦꯜꯂꯦ ꯆꯔꯥ ꯍꯦꯟꯕ ꯐꯠꯇꯦ ꯕꯦꯟꯙꯧ ꯆꯔꯥ ꯍꯦꯟꯕ ꯐꯠꯇꯦ ꯁꯥꯎꯅꯤꯡꯉꯁꯨ ꯆꯥꯛ ꯆꯥꯒꯗꯕꯅꯤ ꯕꯦꯟꯙꯧ ꯁꯥꯎꯔꯕꯣ ꯆꯥꯅꯤꯡꯗ꯭ꯔꯤꯗ ꯆꯥꯗꯦ ꯑꯣ ꯆꯥꯅꯤꯡꯗ꯭ꯔꯗꯤ ꯆꯥꯗꯦ ꯑꯗꯨꯏꯁꯨ ꯈꯤꯇꯪ ꯆꯥꯎ ꯆꯔꯥ ꯍꯦꯟꯕ ꯐꯠꯇꯦ ꯍꯛꯆꯥꯡꯗ ꯁꯣꯛꯄꯅꯤ ꯕꯦꯟꯙꯧ ꯍꯔꯥꯎ ꯍꯔꯥꯎꯅ ꯑꯝꯇꯪ ꯒꯨꯗ ꯅꯥꯏꯠ ꯄꯤꯌꯨꯁꯦ ꯁꯞꯄꯣꯔꯠ ꯇꯧꯅꯕ ꯃꯤꯁꯤ ꯌꯥꯎꯗ꯭ꯔꯦ ꯕꯦꯟꯙꯧ ꯅꯨꯡꯉꯥꯏꯕ꯭ꯔꯥ ꯑꯣꯖꯥ ꯃꯧꯗꯣꯟꯅ ꯖꯒꯣꯏ ꯃꯇꯦꯛ ꯑꯃ ꯀꯠꯄꯗꯣ ꯑꯐꯥꯎꯕ ꯑꯣꯖꯥꯅꯤ ꯁꯝꯄꯗꯤ ꯂꯩꯔꯗꯅ ꯍꯛꯆꯥꯡ ꯆꯥꯎꯊꯣꯔꯛꯀꯦꯕ
ꯁꯣꯝꯄꯥꯗꯤ ꯂꯥꯏꯔꯗꯅ ꯁꯝꯄꯇꯤ ꯂꯥꯏꯔꯗꯅ ꯍꯛꯆꯥꯡ ꯆꯥꯎꯊꯣꯛꯂꯦ ꯕꯦꯟꯙꯧꯋꯦ ꯑꯗꯨ ꯌꯣꯒ ꯇꯧ ꯌꯣꯒ ꯙ꯭ꯌꯥꯟ ꯇꯧ ꯌꯣꯒ ꯁꯥꯟꯅꯧ ꯕꯦꯟꯙꯧ ꯇꯨꯝꯃꯝꯗꯥꯏꯗ ꯁꯣꯟꯄꯇꯤ ꯍꯛꯆꯥꯡ ꯆꯥꯎꯊꯣꯛꯑꯗꯤ ꯑꯌꯨꯛꯇ ꯃꯣꯔꯅꯤꯡ ꯋꯥꯛ ꯆꯠꯂꯣ ꯍꯛꯆꯥꯡ ꯈꯔ ꯁꯥꯖꯦꯜ ꯇꯧꯔꯣ ꯍꯛꯆꯥꯡ ꯅꯨꯡꯉꯥꯏꯇ꯭ꯔꯒꯅ ꯌꯥꯝꯅ ꯆꯠꯀꯅꯨ ꯇꯞ ꯇꯞ ꯆꯠꯂꯣ ꯑꯍꯟ ꯑꯣꯏꯔꯕꯅꯤꯅ ꯑꯍꯤꯡ ꯇꯨꯝꯗꯦ ꯕꯦꯟꯙꯧ ꯀꯔꯤꯒꯤ ꯚꯨꯠꯀ ꯋꯥꯔꯤ ꯁꯥꯟꯅꯕ꯭ꯔꯥ ꯅꯨꯡꯗꯥꯡ ꯑꯍꯤꯡꯗ ꯑꯍꯤꯡ ꯇꯨꯝꯗꯤꯗꯣ ꯚꯨꯠꯀ ꯋꯥꯔꯤ ꯁꯥꯟꯅꯕ꯭ꯔꯣ ꯀꯅꯥꯗ ꯁꯥꯎꯕꯅꯣ ꯕꯦꯟꯙꯧ ꯅꯣꯡꯉꯥꯜꯂꯝꯗꯥꯏ ꯇꯟ ꯈꯔ ꯅꯣꯡꯉꯥꯜꯂꯝꯗꯥꯏꯗꯅꯤ ꯈꯔ ꯇꯨꯝꯔꯤꯁꯦ ꯑꯣ ꯍꯛꯆꯥꯡꯗ ꯆꯥꯎꯊꯣꯛꯑꯗꯤ ꯙ꯭ꯌꯥꯟ ꯇꯧꯋꯣ ꯌꯣꯒ ꯇꯧ ꯃꯔꯥꯏꯅ ꯃꯌꯦꯡ ꯇꯥꯖꯅꯤ ꯂꯥꯏꯞꯇ ꯂꯩꯖꯔꯤ ꯃꯈꯥ ꯆꯠꯊꯕꯤꯌꯨ ꯍꯥꯏ ꯍꯣꯏ ꯆꯠꯊꯒꯦ ꯉꯁꯥꯏ ꯁꯣꯔꯥꯠ ꯏꯃꯨꯡꯒꯤ ꯈꯦꯆ꯭ꯔꯤ ꯍꯥꯎꯏ ꯍꯥꯏꯕ ꯑꯩ ꯆꯠꯇꯦ ꯈꯦꯆ꯭ꯔꯤ ꯆꯥꯎ ꯍꯥꯏꯕ ꯆꯥꯔꯛꯇ꯭ꯔꯦ ꯋꯥꯅ ꯑꯣ ꯍꯣꯏ ꯈꯦꯆ꯭ꯔꯤꯗꯤ ꯌꯥꯝ ꯆꯥꯕ ꯉꯝꯗꯦꯗ ꯄꯨꯛ ꯅꯨꯡꯁꯤꯠ ꯀꯥꯏ ꯈꯦꯆ꯭ꯔꯤ ꯌꯥꯝ ꯆꯥꯔꯒ भाइने सुन इतां सुन चाना थोइबा राधातन प्रेम मिलन ꯀꯣꯃꯦꯟ ꯄꯤꯔꯒꯅꯤ ꯃꯈꯥ ꯆꯠꯊꯗꯧꯔꯤꯅꯤ ꯍꯥꯏꯕ ꯏꯁꯩꯅ ꯃꯤ ꯀꯧꯔꯦ ꯏꯇꯥꯎ ꯁꯨꯕꯣꯜ ꯆꯥꯅ ꯊꯣꯏꯕ राधातन थमोइलन
ꯌꯨꯔꯥꯙꯥꯅ ꯑꯩꯒꯤ ꯊꯋꯥꯏ ꯃꯪꯉꯤ 이라다 레트르다 걸음나 흥건히 이따술 이라다 하나 아이기 당황 망이 이라다 떠나 다모이 프렘 니 이따술 골옥 타독 또나 아이나 고빠사게다 뽀글리버시 까나마름기농 이라다 이마끼 다막더니 ꯑꯗꯨꯝꯕ ꯏꯁꯩ ꯅꯠꯇ꯭ꯔꯗꯤ ꯏꯁꯩ ꯂꯩꯇ꯭ꯔꯕ ꯃꯁꯨ 이따술 ꯀꯔꯤ ꯍꯥꯏꯕ ꯀꯣꯏꯝꯅ ꯀꯤꯁꯣꯔꯗ ꯀꯤꯁꯣꯔ ꯁꯅꯨꯗ ꯀꯤꯁꯣꯔ ꯀꯨꯃꯥꯔ ꯁꯅꯨꯗ ꯀꯠꯆꯥꯏ ꯑꯣꯏꯃ ꯀꯀꯥ ꯄꯥꯡ ꯄꯣꯟꯇꯦꯗ ꯁꯨꯝ ꯃꯌꯥꯝ ꯁꯛꯅꯩ ꯁꯨꯝ ꯀꯥꯎ ꯑꯗꯨꯝ ꯁꯛꯄ ꯍꯥꯏꯗꯣ 골옥 타독도나 아이나 고빠꾸라야 뽀글리버시 까나마름기농 라다 이마끼 다막더니 이따술 ꯕꯦꯟꯙꯧ ꯂꯩꯔꯤꯕ꯭ꯔꯣ ꯄꯦꯜꯂꯦꯀꯣ ꯏꯁꯩꯗꯣ ꯑꯩꯁꯨ ꯅꯨꯄꯤꯗꯣ ꯂꯧꯔꯛꯇꯦꯅꯦ ꯍꯥꯏꯕ ꯏꯁꯨ ꯅꯨꯄꯤꯗꯣ ꯂꯧꯔꯛꯇꯦꯅꯦ ꯍꯥꯏꯕ ꯇꯨꯝꯈ꯭ꯔꯦ ꯕꯦꯟꯙꯧ ꯀꯣꯃꯦꯟ ꯄꯤꯗꯣ ꯎꯗ꯭ꯔꯣ ꯎꯏꯌꯦ ꯄꯥꯔꯤꯁꯤꯗꯤ ꯑꯗꯨꯝꯕ ꯏꯁꯩ ꯅꯠꯇ꯭ꯔꯗꯤ ꯏꯁꯩ ꯂꯩꯇ꯭ꯔꯕ ꯃꯁꯨ ꯄꯦꯜꯂꯦꯀꯣ ꯏꯁꯩꯗꯣ ꯍꯥꯏꯕ ꯋꯥꯎ ꯁꯪꯒꯤꯇꯥ ꯁꯝꯃ ꯂꯥꯛꯑꯦ ꯊꯦꯡꯀ꯭ꯌꯨ ꯑꯣꯖꯥ ꯏꯁꯩ ꯍꯥꯏꯁꯤꯅ ꯃꯤꯕꯨ ꯉꯥꯎꯍꯜꯂꯤꯀꯣ ꯍꯣꯏ ꯏꯁꯩ ꯍꯥꯏꯁꯤꯗꯤ ꯏꯁꯣꯔꯒꯤ ꯅꯥꯝꯅꯤꯀꯣ ꯏꯁꯣꯔꯒꯤ ꯅꯥꯝꯗ ꯉꯥꯎꯗꯕ ꯀꯅꯥꯁꯨ ꯂꯩꯇꯦ ꯏꯁꯨ ꯅꯨꯄꯤꯒꯤ ꯅꯝꯕꯔ ꯄꯤꯔꯛꯎꯅꯦ ꯃꯁꯨ ꯀꯩꯗꯧꯒꯒꯦ
ahal noraga mobile meto bro. Thank you Sharma thagachari. Like to biramo. Bhaire subol. Isai remi kaurabani usato hai. Bhaire subol. Praneri Shakha Radha Bini Kiko Wari saduni sumpiga haiba bhaire subol radha amar noyane tana ভাইরে সুবল এমন সুন্দর কুন্দের শোভা প্যারি রাধা বিনে কি কুসুম কুন্দে তিলে মুখ না দেখিলে সত্য যুগ পরি ইমানি ভাইরে সুবল গৌরচন্দ্র ওইগি ইমুংসে mamugi phiro loidringida ine muk sirini hoi migi matam jarodi kanada haruni loin chakadomtani bendhau like dan oja thank you abise goloko sariya ami gop kuli junom kori gabi boso লয়ে যাইব গোচারণ কারো লাগে নই প্যারি রাধা আগিয়া ভাইরে সুর নাম্বার হাইরে পিরো কমসো হই পিরাকে Sangeeta Sharma leibro kari yang chage radhe radhe hai goloko sariya ami goloko sariya ami গোপ কুলে জনম করি হিঙ্গাভি বসু লয়ে যাই বনের গোচারণ মাসন পিসু সিনি asiba humni dosa tarise hoi maki masa masagi laina masa masagi ahan norakpa laithungna siba matani madu karisu lana khanba hangode goloko sariya ami gop kole jonam kori
বসুং লয়ে যাই বনের গোচারণ কারো লাগে নই প্যারি ধার ভাইরে সুল nupa anuraga gi prana sakhi ha a do muta habiura oja lei masidagidi kaiba thau charabanina mayan chai o jai kaide thum charabanina hẹn isei lebro isei parido haiba lei benthau benthau lei chumi adumaina ngakna chakadabani ithaki ahan amma pura ama letrabadi mangani marini sudingi thum chana haide hajikti pungcha chabasu meyam leramani jari makhaidi madu ngakna chapna phai ko chinjak chaba thakpa haibasi akoina kay hatare khasi naina chapna phai adurabudi punsi sangani ahan siraga pungchara cha pungthak thakpa mase phatte meyam su hauri hajikti akoigi kay hatare karon tumbi pong hawai alu khamin simbi dauraga thongu sum hawe meyam tianda deti paparama hawagadi amena hawba hele hẹn isei lebro haiba koiruge ko masu kaira koidoino fajahalu iseido lakani hai Brajalila lei hore Gauralila sanare Brajalila lei hore Brajalila lei hore Gauralila sanare Brajalila lei hore leina block bendau se kaigino haiba manipur gini surodhoni ganga ginakte gauranitai aninang sankritunu haudokini Brajalila lei hore surodhoni ganga ginakte surodhoni ganga ginakte gauranitai anina sankritanu haudokini Brajalila lei hore Abdaitana punjini Shivasana isagli abisana bendau
ꯀꯩꯕ ꯆꯤꯡꯗꯣꯟ ꯂꯩꯀꯥꯏꯒꯤꯅꯤ ꯂꯦꯟꯙꯧ ꯆꯤꯡꯗꯣꯟ ꯂꯩꯀꯥꯏꯒꯤꯅꯤ ꯍꯥꯏꯕ हरिदासन तानु थाई ब्रजनी लाल होरी अपदैतना पुंजरी अपदैतना पुंजरी सिमासना इशगली हरिदासन तानु थाई ब्रजनी लाल होरी कना कना लेरिगे चिनाव मैम लोइना पाइथोनख्रजाला पुंग 12 तारे ngasi nong khusu am chate bo chinaw me nong chu bai bo hain kana de ngasi se o chitra le mi khut thingalei hajei da ko samgi sakpham do radhar karam kaura sige ita phajei da को हजई दको सामगी सफम दो रधार सुकाओ कांगम दीदू ita phajei dako mag nuk lang ba do thαμoi inungda cha nei do ita phajei dako thαμoi inungda cha nei do ita phajei dako शर्मा लेरिब्रो हिवा थोक चावी ꯑꯩꯅ ꯍꯥꯏꯔꯝꯃꯤ ꯅꯨꯡꯉꯥꯏꯔꯤ ꯏꯁꯩ
ꯐꯨꯒꯥꯏꯍꯧꯔꯤ ꯍꯥꯏꯅ ꯑꯣꯖꯥ ꯂꯩꯔꯤ ꯑꯣꯖꯥꯒꯤ ꯏꯁꯩ ꯇꯥꯔꯤ ꯊꯦꯡꯀ꯭ꯌꯨ ꯊꯥꯒꯠꯆꯔꯤ ꯋꯥꯊꯣꯛ ꯆꯥꯎꯏ ꯔꯥꯙꯥ ꯊꯃꯣꯏ ꯅꯨꯡꯗ ꯆꯥꯎꯅꯩꯗꯣ 이따 ꯐꯖꯩꯗꯀꯣ ꯃꯃꯥꯡꯒꯤꯗꯣ ꯄꯥꯗꯦ ꯄꯥꯔꯤꯁꯤꯗꯤ ꯑꯩꯅ ꯍꯥꯏꯔꯤꯃꯤ ꯅꯨꯡꯉꯥꯏꯔꯤ ꯏꯁꯩ ꯐꯨꯒꯥꯏꯍꯧꯔꯤ ꯍꯥꯏꯅ ꯁꯤꯇꯅꯤꯗ ꯀꯣꯃꯦꯟ ꯄꯦꯜꯂꯦꯍꯦ ꯍꯥꯏꯕ 이땅 상차라치 마부 떠디 까오 ngâm 이따 파제다고 아마망 몽골도 빠르보 빠르빠 이용 상차치 상차치 퍼지더고 코멘 ꯆꯨꯝꯅ ꯄꯥꯗꯣꯏꯅꯤ ꯄꯥꯗꯕꯅꯤ ꯄꯥꯏꯗꯨꯗꯤ ꯃꯥꯡꯒꯤꯗꯣ ꯄꯥꯗꯦꯅ ꯄꯥꯒꯤꯗꯨꯗꯤ ꯃꯌꯥꯝ ꯇꯨꯝꯅꯕ ꯃꯇꯝ ꯌꯧꯔꯦꯀꯣ ꯇꯨꯝꯅꯤꯡꯕ ꯃꯤꯗꯤ ꯇꯨꯝꯅꯤꯡꯉꯝꯅꯤ ꯊꯦꯡꯅ ꯇꯨꯝꯕ ꯃꯤꯅ ꯉꯥꯏꯍꯥꯛ ꯃꯤꯁꯦꯡ ꯈꯥꯡꯕ ꯉꯟꯅ ꯇꯨꯝꯕ ꯃꯤꯅ ꯉꯟꯅ ꯇꯨꯝꯕ ꯀꯣ ꯀꯣꯃꯦꯟ ꯆꯨꯝꯅ ꯄꯥꯗꯕꯅꯤ ꯍꯥꯏꯕ ꯆꯤꯇ꯭ꯔꯥ ꯂꯩꯔꯤꯕ꯭ꯔꯣ ꯇꯨꯝꯈ꯭ꯔ ꯃꯥꯜꯂꯦ ꯏꯁꯩ ꯅꯨꯡꯉꯥꯏꯁꯨ ꯍꯥꯏꯗꯦ ꯅꯨꯡꯉꯥꯏꯇꯦꯁꯨ ꯍꯥꯏꯗꯦ ꯃꯌꯥꯝ ꯁꯨꯝ ꯚ꯭ꯌꯨꯁ ꯀꯣꯃꯦꯟ ꯂꯥꯏꯛꯄꯨꯗꯤ ꯋꯥꯠꯂꯤꯀꯣ ꯁꯨꯝ ꯑꯩꯅ ꯂꯥꯏꯚꯇ ꯑꯦꯜꯕꯤꯗ ꯃꯌꯥꯝꯒ ꯋꯥꯔꯤ ꯁꯥꯟꯅꯅꯤꯡꯕꯗꯣꯀꯣ ꯑꯗꯨꯅ ꯁꯨꯝ ꯊꯥꯕꯅꯤ ꯉꯃꯪꯒꯣ ꯅꯨꯡꯉꯥꯏꯔꯤꯕ꯭ꯔꯣ ꯍꯥꯏꯕꯗꯣ ꯄꯥꯗꯦ ꯏꯕꯣꯍꯜ ꯍꯪꯂꯛꯄꯅꯤ ꯃꯁꯨ ꯆꯪꯉꯛꯇꯦꯌꯦ ꯆꯪꯂꯛꯇꯦꯌꯦ ꯕꯦꯟꯙꯧ ꯕꯦꯟꯙꯧ ꯆꯪꯉꯛꯇꯦꯌꯦ 이보ꯍꯜꯗꯣ ꯏꯁꯩ ꯅꯨꯡꯉꯥꯏꯕꯅꯤꯅ ꯇꯨꯝꯗꯦ ꯍꯥꯏ ꯇꯞꯇꯥꯡꯅ ꯇꯨꯝꯃꯨꯔꯒ ꯍꯦꯛꯇ ꯍꯧꯒꯠꯂꯒ ꯇꯨꯝꯗꯦ ꯍꯣꯁ ꯃꯣꯟ ꯁꯪꯅꯈꯤꯗ꯭ꯔꯦ ꯕꯥꯏ ꯑꯣꯏꯔꯁꯤ
ꯀꯣꯃꯦꯟ ꯄꯤꯅꯤꯡꯗ꯭ꯔꯣ ꯄꯤꯅꯤ ꯀꯩꯕ ꯄꯥꯅꯤꯡꯗ꯭ꯔꯣ ꯎꯗ꯭ꯔꯣ ꯄꯥꯔꯤꯁꯤꯗꯅ ꯏꯕꯣꯍꯜꯗ ꯆꯠꯂꯨꯒꯦ ꯏꯕꯣꯍꯜ ꯂꯥꯛꯁꯨ ꯂꯥꯛꯇꯅ ꯅꯪꯅ ꯏꯕꯣꯍꯜ ꯂꯥꯛꯑꯦꯅ ꯑꯩꯉꯣꯟꯗ ꯍꯥꯏꯁꯜꯂꯤꯔꯣ ꯏꯁꯩ ꯅꯨꯡꯉꯥꯏꯕꯅꯤꯅ ꯇꯨꯝꯗꯦ ꯅꯨꯡꯉꯥꯏꯔꯝꯃꯅꯤ ꯅꯨꯡꯉꯥꯏꯅꯕ ꯍꯥꯏꯅꯗ ꯁꯛꯄꯅꯤꯁꯨ ꯐꯖꯗꯕ ꯃꯤ ꯌꯥꯝꯗꯦꯗ ꯁꯨꯝ ꯅꯣꯡꯃꯒꯤ ꯁꯨꯝ ꯁꯥꯟꯅꯈꯤꯕꯗꯨꯒ ꯀꯣ ꯑꯩꯅ ꯁꯨꯝ ꯃꯌꯥꯝꯒ ꯎꯅꯅꯤꯡꯅ ꯑꯗꯨꯝ ꯋꯥꯔꯤ ꯁꯥꯟꯅꯕꯅꯤ ꯏꯆꯤꯜ ꯏꯅꯥꯎ ꯃꯌꯥꯝ ꯅꯪꯒꯤ ꯀꯣꯏꯆꯠ ꯆꯠꯂꯅ ꯀꯣꯏꯀꯥ ꯋꯥꯔꯤꯕ ꯀꯩꯅꯣ ꯑꯗꯨꯃꯥꯏꯅ ꯑꯩꯈꯣꯏꯒꯤ ꯂꯥꯏꯆꯟ ꯑꯗꯨꯃꯥꯏꯅ ꯏꯕꯣꯍꯜ ꯆꯪꯂꯛꯏ ꯍꯥꯏꯕ ꯅꯠꯇꯦ ꯑꯩꯉꯣꯟꯗ ꯍꯪꯂꯛꯏ ꯍꯥꯏꯕꯅꯤ ꯑꯗꯨꯃꯥꯏꯅ ꯍꯥꯏꯔꯛꯎꯗꯅ ꯅꯪꯒꯤ ꯏꯕꯨꯡꯉꯣꯗ ꯆꯪꯉꯛꯑꯦꯅ ꯍꯥꯏꯗꯤ ꯌꯦꯡꯉꯤꯗꯅ ꯑꯩꯁꯨ 이보헐 하려거든 보헐 해야 될 거야 하니까나 그러면 보헐로 인강 보러 이세 파제이 하이나 삭라가 그 파제들어가 삭가들어 하이고 이 찐따 찐따 아니었지 러니따 찐따기 마이는 걸리도 있다 찐따 생각 설마 레이디브로 가더 누가이브라 이보 할나 항락번이 오케이 구당 비비레시주 남 타가능의 마삭니 막주 LB 다랑번이 타갓자리 이보 할부 누가이리에나 땀비우 벤더나 파우 부비럭번이나 벤더가 숨 파우 비비로 누가이리에나 하이비우 강아버 벤더 누가이리엔다 하이비우 이보 할도 ꯌꯥꯝ ꯅꯨꯡꯁꯤꯕꯅꯤ 이보헐ꯒꯤ ꯆꯦꯅꯦꯜꯗꯤ ꯌꯥꯝ ꯅꯨꯡꯉꯥꯏ ꯑꯇꯩ ꯆꯦꯅꯦꯜꯒ ꯃꯥꯟꯅꯗꯦ ꯆꯤꯇꯥꯒ ꯆꯤꯟꯇꯥꯒ ꯑꯣꯖꯥ ꯂꯩꯌꯦ ꯑꯣ ꯊꯦꯡꯀ꯭ꯌꯨ 아니야시 러니따 찐따기 마이는 끌리도 있다 찐따게 이거 산다더기 타리니 ngasi LB 찌따기 마이는 짝분이 시르부드리는 짝분이 있다 잉우프림 찐따는 짝분이 타모이는 짝분이 찐따게 찐따이도 खंबरा शर्मा थरानी शर्मा संगीता शर्मा जी 찐따이도 खंबीब्रो खंगमनिदा भामोनिना संगीता शर्मा लेरिब्रो 찐따이도 खंबरा 찐따기 마이는 짝분이
시러버들이 짝뿐이다 프림찐따는 짝뿐이 더이는 짝뿐이 찐따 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 ꯈꯪꯕ꯭ꯔꯥ ꯁꯜꯃꯥ ꯑꯣꯖꯥ ꯑꯩꯈꯣꯏꯒꯤ ꯁꯣꯔꯥꯠꯀꯤ ꯏꯁꯩꯁꯦ ꯑꯣꯖꯥ ꯁꯛꯇꯣꯔꯤꯔꯣ ꯑꯩ ꯁꯛꯂꯔꯣꯏ ꯑꯩ ꯌꯥꯎꯔꯔꯣꯏ ꯌꯨꯝꯗ ꯂꯩꯔꯦ ꯕꯣꯝꯗ ꯆꯠꯂꯦ ꯋꯥꯍꯩ ꯈꯜꯂꯔꯣꯏ ꯃꯅꯤꯡ ꯀꯥꯎꯔꯒꯦ ꯍꯥꯏꯕ ꯌꯥꯗꯦꯗ ꯏꯇꯥ ꯆꯤꯟꯇꯥꯒ ꯑꯣꯖꯥ ꯈꯪꯗ꯭ꯔꯤꯌꯦ ꯑꯣꯀꯦ ꯆꯤꯇꯥ ꯍꯥꯏꯕꯗꯤ ꯑꯩꯈꯣꯏ ꯃꯤꯑꯣꯏꯕꯅ ꯁꯤꯔꯒ ꯁꯤꯡꯗ ꯄꯩꯈꯠꯂꯒ ꯃꯩ ꯊꯥꯕꯗꯣ ꯑꯗꯨꯅ ꯆꯤꯇꯥ ꯍꯥꯏꯕꯗꯤ ꯁꯤꯡꯗꯣ ꯑꯗꯨꯒꯤ ꯃꯊꯛꯇ ꯍꯛꯆꯥꯡꯗ ꯃꯩ ꯊꯥꯕꯗꯣ ꯆꯤꯇꯥꯒꯤ ꯃꯩꯅ ꯆꯥꯛꯄꯗꯤ ꯁꯤꯔꯕ ꯍꯛꯆꯥꯡꯒ ꯆꯥꯛꯄꯗꯤ ꯉꯁꯥꯏꯒꯤ ꯆꯤꯇꯥꯅ ꯍꯛꯆꯥꯡꯗꯣ ꯃꯩ ꯆꯥꯛꯈ꯭ꯔꯗꯤ ꯂꯣꯏꯅ ꯑꯗꯨꯒ ꯍꯤꯡꯂꯤꯉꯩꯗ ꯆꯥꯛꯄ ꯃꯩꯗꯤ ꯀꯩꯅꯣ ꯇꯧ ꯉꯝꯗꯦꯕ ꯆꯤꯟꯇꯥ ꯍꯥꯏꯕ ꯆꯤꯟꯇꯥꯗꯨꯅ ꯆꯥꯛꯄꯗꯤ ꯊꯃꯣꯏꯗꯨ ꯆꯥꯛꯏꯗꯅ ꯃꯩꯗꯤ ꯍꯦꯟꯅ ꯆꯥꯛꯄ ꯍꯦꯜꯂꯦꯕꯀꯣ ꯑꯗꯨꯅ ꯋꯥꯕ ꯆꯤꯇꯥ ꯍꯥꯏꯗꯤ ꯁꯤꯡꯅ ꯍꯛꯆꯥꯡ ꯆꯥꯛꯈ꯭ꯔꯗꯤ ꯂꯣꯏ ꯀꯣꯛꯑꯦꯗꯅ ꯑꯗꯨꯒꯤ ꯋꯥꯔꯤꯅꯤꯗ ꯑꯣꯖꯥ ꯆꯤꯇꯥ ꯍꯥꯏꯗꯤ ꯀꯔꯤꯅꯣ ꯍꯥꯏꯕꯗꯣ ꯍꯧꯖꯤꯛꯀꯤ ꯑꯩꯅ ꯍꯥꯏꯗꯣ ꯆꯤꯇꯥ ꯍꯥꯏꯕꯗꯤ ꯑꯩꯈꯣꯏꯅ ꯁꯤꯡ ꯃꯊꯛꯇ ꯍꯛꯆꯥꯡꯗ ꯆꯥꯛꯈ꯭ꯔꯕꯗꯤ ꯂꯣꯏ ꯀꯥꯎꯔꯦꯅ ꯆꯤꯟꯇꯥꯗꯣ ꯑꯗꯨ ꯁꯤꯗ꯭ꯔꯤꯉꯩꯗ ꯆꯤꯟꯇꯥ ꯃꯌꯥꯝꯒꯤ ꯑꯋꯥ ꯃꯩꯁꯥ ꯑꯗꯨꯅ ꯆꯥꯛꯄꯗꯤ ꯑꯣꯝꯆꯥꯛꯅꯕ ꯃꯩꯅ ꯆꯥꯛꯄꯗꯤ ꯍꯦꯟꯅ ꯆꯥꯛꯄ ꯑꯗꯨꯅ ꯀꯥꯎꯕ ꯉꯝꯗꯕ ꯑꯗꯨꯅ ꯆꯤꯇꯥꯒꯤ ꯃꯩꯅ ꯆꯥꯛꯄꯗꯤ ꯁꯤꯔꯕ ꯍꯛꯆꯥꯡꯗ ꯆꯥꯛꯄꯅꯤ ꯄ꯭ꯔꯦꯝ ꯆꯤꯟꯇꯥꯅ ꯆꯥꯛꯄꯗꯤ ꯊꯃꯣꯏꯅꯨꯡꯗ ꯆꯥꯛꯄꯅꯤ ꯍꯥꯏꯗꯣ ꯁꯤꯗꯕꯅꯤꯅ ꯃꯌꯥꯝꯒꯤ ꯑꯋꯥ ꯅꯨꯡꯉꯥꯏ ꯃꯤꯋꯥ ꯃꯤꯁꯥ ꯃꯌꯥꯝ ꯑꯋꯥ ꯑꯅꯥ ꯌꯨꯝꯒꯤ ꯑꯋꯥꯕ ꯑꯩꯒꯤ ꯐꯦꯃꯤꯂꯤꯒꯤ ꯄ꯭ꯔꯣꯕ꯭ꯂꯦꯝ ꯑꯋꯥꯕ ꯑꯗꯨꯅ ꯆꯥꯛꯄꯗꯣ ꯀꯥꯎꯕ ꯉꯝꯗꯕ ꯍꯥꯏꯇꯥꯔꯦ ꯊꯃꯣꯏꯗ ꯑꯗꯨꯅꯤ ꯍꯥꯏꯁꯦ ꯈꯪꯉꯕꯣ ꯑꯗꯨꯅꯤ ꯀꯅꯥ ꯀꯅꯥ ꯂꯩꯔꯤꯒꯦ ꯑꯇꯩ ꯕꯦꯟꯙꯧ ꯂꯩꯔꯤꯕ꯭ꯔꯣ ꯑꯗꯨꯅꯤꯗ ꯍꯩꯕꯣꯏ ꯍꯩꯇꯕꯣꯏ ꯁꯨꯝ ꯁꯛꯏꯅꯤꯗ ꯏꯆꯤꯜ ꯏꯅꯥꯎ ꯃꯌꯥꯝꯒ ꯋꯥꯔꯤ ꯁꯨꯅꯔꯒ ꯁꯨꯝ ꯉꯥꯏꯍꯥꯛ ꯃꯌꯥꯝ ꯈꯪꯅꯕ ꯅꯨꯡꯉꯥꯏꯕ ꯑꯈꯪ ꯑꯍꯩ ꯇꯥꯊꯣꯛ ꯇꯥꯁꯤꯟ ꯇꯧꯅꯕ ꯑꯗꯨꯝ ꯇꯥꯟꯅꯕꯅꯦꯕ ꯑꯗꯨꯅꯤ ꯅꯣꯏ ꯁꯣꯔꯥꯠꯇꯨꯗꯤ ꯌꯥꯎꯔꯔꯣꯏ ꯇꯔꯥꯃꯥꯊꯣꯏ ꯃꯤꯅꯤꯠ 35 ꯑꯣꯖꯥꯗꯨꯗꯤ ꯈꯪꯉꯤ ꯑꯗꯨꯗꯤ ꯕꯪꯂꯥꯒꯤ ꯋꯥꯍꯩꯅꯤ ꯍꯣꯏ ꯍꯥꯏꯗꯤ ꯑꯩꯈꯣꯏ ꯃꯩꯇꯩꯁꯨ ꯕꯪꯂꯥ ꯃꯩꯇꯩꯔꯣꯟ ꯑꯗꯨꯝ ꯃꯤꯛꯁ ꯑꯣꯏꯗꯅꯀꯣ ꯑꯗꯨꯅꯤꯗ ꯀꯅꯥꯒꯨꯝꯕꯅ ꯁꯨꯝ ꯍꯥꯏꯅꯩꯗꯅ ꯍꯣꯏ ꯑꯣꯖꯥ ꯈꯪꯉꯦ ꯉꯁꯥꯏꯒꯤ ꯆꯠꯅꯈꯤꯕ ꯂꯣꯀꯦꯜꯒꯤ ꯋꯥꯍꯩ ꯋꯥꯉꯥꯡ ꯃꯥꯒꯤ ꯈꯨꯟ ꯑꯦꯔꯤꯌꯥꯗꯨꯒꯤ ꯑꯗꯨꯝ ꯉꯥꯡꯅꯈꯤꯕ ꯈꯣꯠꯅꯈꯤꯕ ꯂꯩꯗꯅꯀꯣ ꯇꯥꯎꯟꯗ ꯂꯩꯕ ꯃꯤꯅ ꯑꯩꯈꯣꯏ ꯈꯨꯡꯒꯪꯗ ꯂꯩꯔꯒꯅ ꯊꯔꯥꯅꯤ ꯂꯥꯛꯏ ꯊꯔꯥꯅꯤ ꯂꯦꯡꯁꯤꯜꯂꯣ ꯐꯝꯁꯤ ꯍꯥꯏꯅꯩꯗꯅ ꯇꯥꯎꯟꯗ ꯂꯩꯒꯅ ꯊꯔꯥꯅꯤ ꯍꯥꯏꯁꯤ ꯊꯔꯥꯅꯤ ꯑꯁꯦꯟ ꯑꯁꯦꯟ ꯕꯣꯁꯦꯟ ꯀꯥꯏꯅ ꯉꯁꯥꯏ ꯃꯥꯒꯤ ꯁꯨꯝ ꯍꯩꯅꯈꯤꯕ ꯉꯥꯡꯅꯈꯤꯕ ꯋꯥ ꯍꯥꯏꯇꯥꯔꯦ ꯀꯣ ꯆꯤꯇꯥ ꯍꯥꯏꯕꯗꯤ ꯑꯩꯈꯣꯏꯒꯤ ꯁꯤꯕꯒꯤ ꯁꯤꯡ ꯄꯩꯕꯗꯣ ꯑꯩꯈꯣꯏꯅ ꯁꯤꯡ ꯄꯩꯔꯒ ꯁꯤꯡꯕꯨꯟ ꯄꯩꯕ ꯑꯗꯨꯒꯤ
ꯁꯣꯁꯥꯅ ꯁꯦꯝꯕ ꯁꯤꯡ ꯃꯊꯛꯇꯨꯒ ꯍꯛꯆꯥꯡꯗꯣ ꯃꯩꯅ ꯆꯥꯛꯈ꯭ꯔꯕꯗꯤ ꯈꯪꯕ ꯉꯝꯗꯦꯅꯀꯣ. ꯉꯁꯥꯏꯒꯤ ꯏꯁꯩꯗ ꯁꯛꯂꯒꯅ ꯑꯗꯨꯒꯅ ꯁꯛꯄꯗ ꯅꯨꯡꯉꯥꯏꯕ ꯍꯥꯏꯇꯥꯔꯦ. ꯑꯗꯒꯤ ꯆꯤꯇꯥꯒꯤ ꯃꯩꯅ ꯆꯥꯛꯄ ꯍꯥꯏꯁꯦ ꯆꯠꯂꯤꯗꯅꯀꯣ. ꯑꯩꯈꯣꯏ ꯃꯩꯇꯩꯗꯁꯨ ꯕꯪꯒꯥꯂꯤꯅ ꯀꯩ ꯍꯥꯏꯇꯥꯔꯦ, ꯕꯦꯡꯒꯣꯂꯤꯅꯁꯨ ꯑꯣꯝ ꯁꯥꯟꯇꯤ ꯑꯣꯝ ꯁꯥꯟꯇꯤ ꯍꯥꯏ. ꯑꯩꯈꯣꯏꯁꯨ ꯑꯣꯝ ꯁꯥꯟꯇꯤ ꯑꯣꯝ ꯍꯥꯏꯗꯅ ꯑꯁꯨꯃꯥꯏꯅ ꯈꯔ ꯈꯔ ꯑꯗꯨꯝ ꯀꯩ ꯍꯥꯏꯇꯥꯔꯦ ꯇꯩꯅ ꯈꯣꯠꯅ ꯑꯗꯨꯝ ꯆꯠꯄ ꯍꯥꯏꯇꯥꯔꯦ. ꯉꯁꯥꯏ ꯑꯩꯈꯣꯏꯁꯨ ꯍꯤꯟꯗꯨꯗ ꯑꯣꯏꯔꯨꯕꯅꯤꯅ ꯑꯩꯈꯣꯏꯅꯁꯨ ꯇꯥꯅ ꯁꯅꯥꯇꯣꯟ ꯙꯔꯃ ꯑꯣꯏꯔꯒꯁꯨ ꯍꯥꯏꯗꯤ ꯍꯤꯟꯗꯨ ꯑꯣꯏꯔꯒꯁꯨ ꯈꯔ ꯈꯔ ꯈꯦꯠꯅꯕ ꯑꯇꯣꯞꯄ ꯕꯦꯡꯒꯣꯂꯤꯒ ꯆꯠꯂꯤꯕ ꯕꯦꯗꯒ ꯑꯩꯈꯣꯏꯒꯤ ꯃꯩꯇꯩ ꯒꯧꯔꯅ ꯆꯠꯂꯤꯕ ꯕꯦꯗꯁꯤꯒ ꯃꯥꯟꯅꯗꯕ ꯁꯔꯃꯀꯣ. ꯑꯗꯨꯅꯤꯗ ꯉꯁꯥꯏꯒꯤ ꯑꯩꯈꯣꯏꯅꯁꯨ ꯕꯪꯂꯥ ꯚꯥꯁꯥ ꯆꯤꯇꯥ ꯍꯥꯏꯌꯦꯕꯀꯣ. ꯑꯗ ꯑꯩꯈꯣꯏꯅꯗꯤ ꯉꯁꯥꯏ ꯋꯥꯍꯩꯗꯣ ꯑꯗꯨꯅ ꯆꯞ ꯃꯥꯟꯅꯩ. ꯑꯣ ꯑꯩꯗꯤ ꯃꯩꯇꯩꯔꯣꯟꯒꯤ ꯑꯇꯣꯞꯄ ꯋꯥꯔꯤꯔ ꯈꯜꯂꯨꯔꯦ. ꯍꯣꯏ ꯆꯨꯝꯃꯤꯕꯅꯦ. ꯑꯗꯨꯅ ꯃꯩꯇꯩꯔꯣꯟꯗ ꯁꯛꯄꯗꯅ ꯈꯤꯇꯪ ꯏꯁꯩ ꯍꯥꯏꯗꯤ ꯈꯤꯇꯪ ꯅꯨꯡꯉꯥꯏꯕ ꯋꯥꯠꯄ, ꯋꯥꯔꯣꯟꯗꯣ ꯈꯣꯏꯕ ꯁꯛꯄꯗ ꯅꯨꯡꯉꯥꯏꯇꯕ ꯂꯩꯗꯅ. ꯑꯗꯨꯅ ꯆꯤꯇꯥ ꯍꯥꯏꯗꯨꯅ ꯐꯖꯕ ꯍꯦꯟꯈꯤꯕ ꯍꯥꯏꯇꯥꯔꯦꯀꯣ. ꯑꯩꯈꯣꯏꯅ ꯃꯩ ꯊꯥꯐꯝ ꯍꯥꯏꯗꯅ, ꯃꯩ ꯊꯥꯕ, ꯁꯤꯡ ꯄꯩꯕ, ꯑꯗꯨꯅꯤꯗ. ꯑꯩꯈꯣꯏꯁꯨ ꯑꯗꯨꯝ ꯃꯟꯇ꯭ꯔ ꯁꯣꯝꯗ ꯑꯣꯝ ꯁꯥꯟꯇꯤ ꯑꯣꯝ ꯁꯥꯟꯇꯤ ꯀꯥꯏꯅ ꯍꯥꯏꯌꯦꯕ. ꯑꯗꯨ ꯕꯦꯡꯒꯣꯂꯤꯁꯨ ꯑꯣꯝ ꯁꯥꯟꯇꯤ ꯑꯣꯝ ꯁꯥꯟꯇꯤ ꯍꯥꯏꯅ. ꯑꯗꯨꯅꯤꯗ ꯍꯥꯏꯗꯤ ꯁꯪꯁꯀ꯭ꯔꯤꯠ ꯕꯦꯡꯒꯣꯂꯤ ꯃꯤꯛꯁ ꯑꯣꯏꯕ ꯍꯥꯏꯇꯥꯔꯦ ꯃꯟꯇ꯭ꯔꯗ ꯍꯥꯏꯔꯒꯅ. ꯑꯩꯈꯣꯏꯁꯨ ꯑꯗꯨꯝ ꯃꯣꯇꯣꯔ ꯍꯥꯏ, ꯕꯪꯒꯥꯂꯤꯁꯨ ꯑꯗꯨꯝ ꯃꯣꯇꯣꯔ ꯍꯥꯏ. ꯑꯩꯈꯣꯏꯁꯨ ꯑꯗꯨꯝ ꯃꯣꯁꯣꯔꯤ ꯂꯩꯔꯧ ꯍꯥꯏ, ꯕꯪꯒꯥꯂꯤꯅ ꯃꯣꯁꯣꯔꯤ ꯗꯥꯜ ꯂꯥꯛꯁꯦꯅꯤꯅ ꯍꯪꯉꯦ. ꯁꯨꯃꯥꯏꯅ ꯑꯗꯨꯝ ꯂꯩ. ꯉꯁꯥꯏꯒꯤ ꯃꯐꯝꯗꯨꯒꯤ ꯑꯗꯨꯝ ꯇꯩꯅ ꯈꯣꯠꯅ ꯑꯗꯨꯝ ꯂꯩꯕ ꯍꯥꯏꯇꯥꯔꯦꯅ. ꯑꯗꯨꯅꯤ. ꯑꯁ ꯉꯁꯥꯏ ꯅꯣꯡ ꯈꯨꯆꯨꯗꯤ ꯏꯃꯥꯏꯄꯦꯝꯃ ꯀꯩꯅꯣꯅꯦ. ꯍꯧꯖꯤꯛꯐꯥꯎ ꯏꯁꯩ ꯂꯣꯏꯔꯝꯗꯦꯅꯦ. ꯂꯣꯏꯔꯦ ꯏꯁꯩ. ꯉꯁꯥꯏ ꯅꯣꯡ ꯈꯨꯆꯨ ꯑꯃ ꯄꯦꯜꯂꯦꯀꯣ ꯍꯥꯏ. ꯅꯣꯡ ꯆꯨꯕꯁꯤꯅ ꯊꯦꯡꯉꯦ ꯌꯨꯝꯗ ꯍꯜꯂꯛꯄ ꯄꯨꯡ 4ꯕꯨ ꯍꯦꯜꯂꯦꯕ ꯀꯩꯅꯣ. ꯍꯣꯏꯅꯦ 4:30 5 ꯇꯥꯗ ꯌꯨꯝ ꯌꯧꯕꯗ ꯄꯨꯡ 5ꯒ ꯃꯤꯅꯤꯠ 20 ꯇꯥꯔꯦ. ꯅꯣꯡꯗꯨꯅ ꯂꯥꯛꯄ ꯌꯥꯗꯕꯅꯦ ꯉꯁꯥꯏ ꯈꯨꯆꯨꯕ ꯅꯣꯡꯗꯣ. ꯏꯁꯩ ꯅꯨꯡꯉꯥꯏꯅ ꯁꯛꯀꯠꯂꯛꯄꯗ ꯅꯣꯡ ꯑꯔ ꯍꯩꯊꯔꯛꯑꯦ. ꯐꯣꯂꯥ ꯇꯥꯈ꯭ꯔꯦ. ꯅꯨꯡꯗꯤ ꯅꯨꯡꯉꯥꯏꯇꯦ. ꯑꯩꯒꯥꯗꯣ ꯌꯥꯝ ꯐꯕ ꯑꯩꯒꯥꯅꯤ. ꯑꯩꯕꯨ ꯌꯥꯝ ꯂꯨꯅ ꯇꯧꯔꯦ. ꯅꯨꯡꯗꯤ ꯅꯨꯡꯉꯥꯏꯇꯦ. ꯉꯁꯤ ꯀꯥꯏꯗ ꯏꯁꯩ ꯃꯁꯨ ꯕꯦꯟꯙꯧ ꯎꯗꯥꯕꯣꯡꯒꯤ ꯑꯩꯒꯥ ꯑꯃ ꯂꯩꯈꯤꯗ꯭ꯔꯦ. ꯌꯥꯝ ꯅꯨꯡꯉꯥꯏꯇꯦ. ꯑꯩꯒꯥ ꯃꯤꯡ ꯄꯜꯂꯕꯗ ꯑꯩꯒꯥ ꯁꯨꯔꯖꯂꯥꯜ ꯁꯔꯃ ꯍꯥꯏꯅ ꯌꯥꯝ ꯐꯩ ꯑꯩꯒꯥꯗꯣ. ꯀ꯭ꯋꯥꯁꯨ ꯌꯥꯝ ꯆꯥꯏ. ꯏꯁꯥ ꯁꯣꯔꯥꯠꯐꯝꯗ ꯎꯗꯥꯕꯣꯟꯗ ꯈꯪꯗꯦ, ꯎꯗꯥꯕꯣꯟ ꯅꯣꯟꯗꯣꯏꯗ ꯈꯪꯗꯦ, ꯍꯦꯛ ꯎꯅꯔꯕ ꯑꯩꯒ ꯃꯥꯒ ꯋꯥꯔꯤ ꯍꯦꯛꯇ ꯁꯥꯟꯅꯔꯦ. ꯋꯥꯔꯤꯁꯤ ꯆꯨꯝꯅ ꯋꯥꯔꯤ ꯁꯥꯟꯅꯔꯣꯏꯕ. ꯏꯁꯩ ꯅꯣꯡꯃꯥꯏꯒꯤ, ꯚꯥꯒꯕꯣꯠꯀꯤ ꯃꯇꯥꯡꯗ, ꯑꯩꯈꯣꯏꯒꯤ ꯄꯨꯖꯥ ꯄꯨꯖꯤ ꯃꯇꯥꯡꯗ, ꯀꯔꯝꯍꯥꯏꯅ ꯇꯧꯒꯅꯤ, ꯀꯔꯤ ꯇꯧꯒꯅꯤ, ꯀꯔꯤ ꯊꯧꯒꯜ ꯇꯧꯒꯅꯤ, ꯁꯪꯀꯤꯔꯇꯣꯟ ꯆꯪꯉꯗꯤ ꯀꯔꯤ ꯕꯦꯕꯥꯔ ꯇꯧꯕ ꯈꯣꯠꯄ ꯁꯨꯝ ꯌꯥꯝꯅ ꯃꯥꯅꯁꯨ ꯍꯪꯕ, ꯑꯩꯅꯁꯨ ꯑꯗꯨꯝ ꯇꯥꯃꯤꯟꯅꯕ. ꯌꯥꯝ ꯅꯨꯡꯉꯥꯏ ꯀꯥꯏꯅ. ꯃꯥ ꯁꯤꯅꯤꯉꯥꯏ ꯊꯥꯕꯨ ꯊꯥꯖꯗꯦ. ꯃꯆꯥꯅꯤꯄꯥ ꯂꯨꯍꯣꯡꯕꯗ ꯑꯩꯅ ꯏꯁꯩ ꯁꯛꯏ. ꯁꯤꯡꯖꯤꯕꯣꯟꯒꯤ ꯀꯩꯅꯣꯒꯤ ꯍꯣꯖꯥꯏ ꯁꯤꯃꯣꯜꯒꯨꯔꯤꯒꯤ ꯁꯤꯡꯖꯤꯕꯣꯟ ꯑꯩꯒꯥ ꯚꯨꯕꯅꯦꯁꯣꯔꯒꯤ ꯃꯅꯥꯎꯄꯤ ꯃꯆꯥꯅꯤ. ꯑꯩꯅ ꯏꯁꯩ ꯁꯛꯏꯅꯤ. ꯁꯣꯔꯤ ꯑꯩ ꯄꯂꯥ ꯌꯥꯎ ꯃꯥꯜꯂꯦ. ꯃꯁꯤ ꯑꯩꯒꯥꯗꯨꯒꯤ ꯃꯆꯥꯅꯤꯄꯥꯗꯣ. ꯅꯨꯡꯉꯥꯏꯇꯦ. ꯄꯨꯂꯤꯁꯂ ꯀꯩꯅꯣ ꯑꯣꯏꯕꯅꯦꯕ. ꯁꯤꯅꯤ ꯇꯥꯏꯕꯪ ꯃꯤꯑꯣꯏꯕꯒꯤ ꯁꯤꯕ ꯀꯥꯏꯁꯦ ꯀꯩꯁꯨ ꯂꯩꯄꯣꯟꯇꯦꯗ. ꯍꯥꯏ ꯉꯝꯄꯣꯟꯇꯦ. ꯃꯁꯥꯗ ꯑꯔꯨꯝ ꯈꯤꯇꯪ ꯈꯤꯇꯪ ꯍꯧꯔꯝꯃꯦ ꯍꯥꯏꯒꯨꯝ ꯇꯧꯔꯦ. ꯍꯣꯏ ꯑꯣꯖꯥ ꯐꯗꯤ ꯐꯩ ꯍꯥꯏꯌꯦ. ꯃꯤꯒꯤ ꯆꯥꯗꯗ ꯅꯣꯡ ꯆꯨꯕꯁꯦ ꯃꯅꯤꯌꯦ. ꯕꯣꯔꯤꯁꯥ ꯁꯨꯔꯦ. ꯅꯣꯡ ꯆꯨꯕ ꯍꯥꯏꯁꯤ ꯐꯩꯁꯤ ꯏꯪꯁꯨ ꯏꯪꯉꯦ. ꯑꯩꯈꯣꯏ ꯃꯤꯅꯗꯤ ꯀꯩꯒꯤ ꯈꯟꯅꯒꯗꯕ, ꯑꯩꯈꯣꯏꯗꯤ ꯅꯣꯡ ꯆꯨꯕꯁꯤ ꯁꯦꯡꯗꯣꯛꯄꯅꯤ ꯍꯥꯏꯌꯦꯀꯣ. ꯑꯃꯥꯡ ꯑꯁꯣꯏ ꯄꯨꯝꯅꯃꯛ ꯁꯦꯡꯗꯣꯛꯄꯅꯤ, ꯆꯥꯝꯊꯣꯛꯄꯅꯤ ꯍꯥꯏꯅꯩ.
ꯀꯅꯥꯒꯨꯝꯕ ꯈꯪꯗꯕꯅ ꯑꯁ ꯃꯥꯏ ꯀꯔꯃꯗꯣ ꯅꯣꯡ ꯌꯥꯝ ꯆꯨꯔꯦ ꯅꯨꯡꯉꯥꯏꯈꯤꯗꯦꯗ ꯍꯥꯏꯅ ꯍꯥꯏꯕꯁꯨ ꯌꯥꯎꯔꯤ ꯈꯪꯗꯕꯗꯨꯅ ꯁꯨꯝ ꯍꯥꯏꯕ ꯑꯈꯪꯕꯗꯨꯅꯗꯤ ꯐꯩꯌꯦꯅ ꯍꯥꯏꯕꯀꯣ ꯁꯨꯝ ꯆꯠꯊꯣꯛ ꯆꯠꯁꯤꯟ ꯈꯤꯇꯪ ꯅꯨꯡꯉꯥꯏꯇꯦ ꯋꯥꯏꯇꯅꯤ ꯍꯣꯏꯅꯦ ꯑꯩꯈꯣꯏꯁꯨ ꯌꯥꯎꯔꯕꯅꯤ ꯀꯅꯥ ꯀꯅꯥ ꯂꯩꯅꯔꯤꯒꯦ ꯏꯆꯤꯟ ꯏꯅꯥꯎ ꯃꯌꯥꯝ ꯇꯨꯝꯒꯗꯕ ꯉꯟꯅ ꯇꯨꯝꯕ ꯃꯤ ꯃꯣꯟ ꯇꯥꯏꯅꯕꯒ ꯒꯣꯔꯒꯣ ꯅꯥꯈꯣꯛꯑ ꯃꯤ ꯒꯨꯗ ꯅꯥꯏꯠ ꯄꯤꯕꯤꯔꯝꯃꯣ ꯑꯩꯁꯨ ꯍꯌꯦꯡ ꯏꯁꯩ ꯂꯩꯕꯅꯤꯅ ꯂꯣꯏꯁꯤꯟꯅꯕ ꯇꯧꯔꯒꯦ ꯃꯤꯅꯤꯠ 1 2 ꯋꯥꯠꯂꯤ ꯏꯕꯣꯍꯟꯅ ꯃꯁꯨꯗ ꯑꯩꯒꯥ ꯀꯧꯔꯤꯗꯣ ꯚꯥꯃꯣꯟ ꯑꯣꯏꯅ ꯀꯧꯔꯤꯕꯅꯤ ꯍꯥꯏ ꯅꯠꯇꯦ ꯃꯛꯇꯤ ꯑꯩꯕꯨꯅ ꯑꯩꯒꯥ ꯀꯧꯔꯤꯌꯦꯀꯣ ꯑꯩꯒꯤ ꯆꯦꯅꯦꯜꯗꯤ ꯏꯁꯩ ꯅꯣꯡꯃꯥꯏꯒꯤ ꯊꯥꯡꯒꯠꯄꯅꯤꯅ ꯆꯟꯗꯣꯟ ꯇꯋꯥ ꯊꯤꯟꯕꯗ ꯃꯥꯅ ꯚꯥꯃꯣꯟ ꯑꯣꯏꯅ ꯈꯟꯕ ꯑꯩ ꯍꯥꯏꯈ꯭ꯔꯕꯅꯤ ꯃꯉꯣꯟꯗ ꯑꯩ ꯑꯩꯒꯥ ꯅꯠꯇꯦ ꯃꯩꯇꯩꯅꯤ ꯍꯥꯏꯈ꯭ꯔꯕꯅꯤ ꯑꯗꯨ ꯃꯥꯅ ꯁꯨꯝ ꯀꯧꯈꯤꯕꯗꯨꯅ ꯁꯨꯝ ꯑꯩꯒꯥ ꯍꯥꯏꯅ ꯀꯧꯔꯤꯕ ꯑꯩꯅ ꯚꯥꯃꯣꯟ ꯅꯠꯇꯦ ꯍꯥꯏꯕꯅꯤ ꯍꯣꯏ ꯀꯨꯏꯔꯦ ꯑꯩ ꯍꯥꯟꯅꯁꯨ ꯃꯉꯣꯟꯗ ꯍꯥꯏꯈ꯭ꯔꯦ ꯑꯩ ꯚꯥꯃꯣꯟ ꯅꯠꯇꯦ ꯃꯩꯇꯩꯅꯤ ꯍꯥꯏꯅꯀꯣ ꯑꯗꯨꯒ ꯃꯥꯅ ꯁꯨꯝ ꯉꯁꯥꯏ ꯀꯧꯈꯤꯕꯗꯣ ꯑꯗꯨꯅ ꯁꯨꯝ ꯑꯩꯒꯥ ꯍꯥꯏꯅ ꯀꯧꯔꯤꯕ ꯌꯥꯝ ꯐꯕꯅꯤ ꯏꯕꯣꯍꯜꯗꯣ ꯑꯇꯩ ꯃꯤꯒꯤ ꯆꯦꯅꯦꯜꯒ ꯃꯥꯟꯍꯟꯗ ꯃꯥꯗꯤ ꯑꯐ ꯑꯐꯕ ꯍꯥꯏꯗꯤ ꯆꯦꯅꯦꯜꯁꯤ ꯊꯥꯡꯒꯠꯂꯤ ꯃꯤ ꯑꯗꯨꯃꯥꯏꯅ ꯀꯩꯀꯩ ꯊꯥꯡꯒꯠꯇꯦ ꯅꯨꯡꯗꯤ ꯅꯨꯡꯉꯥꯏꯇꯦ ꯑꯩꯒꯥꯗꯣ ꯃꯆꯥꯅꯨꯄꯥ ꯂꯨꯍꯣꯡꯕꯒꯤ ꯄꯣꯌꯦꯡ ꯇꯧꯕ ꯂꯥꯛꯑꯝꯃꯤ ꯑꯩꯈꯣꯏ ꯈꯪꯕ꯭ꯔꯥꯁꯦ ꯑꯩꯒꯥꯒ ꯑꯩꯒ ꯑꯗꯨ ꯃꯇꯨꯡꯗꯁꯨ ꯎꯗꯥꯕꯣꯟ ꯅꯣꯟꯗꯣꯔꯤꯗ ꯁꯣꯔꯥꯠ ꯑꯃꯁꯨ ꯑꯩꯒ ꯎꯅꯩ ꯑꯩꯒ ꯍꯦꯛ ꯋꯥꯔꯤ ꯁꯨ ꯂꯥꯛꯄꯅꯤ ꯃꯥꯈꯩꯁꯦ ꯍꯦꯛ ꯃꯥꯈꯩ ꯎꯗꯥꯕꯣꯟ ꯍꯦꯛ ꯃꯥꯏ ꯊꯣꯡꯒꯥꯟ ꯆꯪꯐꯝꯕ ꯋꯥꯔꯤ ꯁꯨꯅ ꯁꯨꯝ ꯂꯥꯛꯄꯅꯤ ꯑꯗꯨꯒ ꯊꯣꯡꯒꯥꯟ ꯆꯪꯉꯛꯒꯨꯝ ꯂꯦꯞꯄꯒ ꯋꯥꯔꯤ ꯁꯥꯟꯅꯔꯤꯃꯤ ꯑꯣꯖꯥ ꯑꯗꯨꯅ ꯑꯗꯨꯅꯤ ꯑꯩꯅ ꯑꯗꯨꯅꯤ ꯂꯥꯏꯔꯤꯛꯁꯨ ꯌꯥꯝ ꯅꯤꯡꯉꯦ ꯑꯩꯒ ꯂꯥꯏ ꯁꯦꯕꯥ ꯇꯧꯕ ꯑꯁ ꯀ꯭ꯋꯥꯁꯨ ꯌꯥꯝ ꯆꯥꯏ ꯃꯥꯗꯤ ꯃꯁꯥꯁꯨ ꯈꯤꯡꯉꯤ ꯑꯗꯨꯕꯨ ꯊꯔꯥꯅꯤ ꯃꯃꯥ ꯍꯅꯨꯕꯤꯗ ꯂꯩꯍꯧꯔ ꯃꯥ ꯆꯠꯈ꯭ꯔꯦ ꯃꯥꯅ ꯑꯩꯉꯣꯟꯗ ꯚꯥꯃꯣꯟ ꯑꯣꯏꯃꯥꯅꯦ ꯑꯩꯒꯥ ꯀꯧꯔꯤꯅꯤ ꯍꯥꯏ ꯑꯩꯅ ꯅꯠꯇꯦꯍꯦ ꯍꯥꯏꯕꯗꯨ ꯃꯣꯛꯂꯤꯕꯥꯏ ꯑꯩꯅꯁꯨ ꯍꯥꯟꯅ ꯍꯥꯏꯈ꯭ꯔꯝꯃꯤ ꯑꯩ ꯚꯥꯃꯣꯟ ꯅꯠꯇꯦ ꯑꯩ ꯃꯩꯇꯩꯅꯤ ꯍꯥꯏꯅ ꯉꯁꯥꯏ ꯆꯟꯗꯣꯟ ꯇꯋꯥ ꯊꯤꯜꯂꯃꯤꯅ ꯑꯗꯨꯕꯨꯗꯤ ꯁꯣꯔꯥꯗ ꯆꯠꯂꯁꯨꯅꯦ ꯀꯅꯥꯒꯨꯝꯕ ꯑꯩꯕꯨ ꯑꯩꯒꯥ ꯀꯥꯏꯅ ꯀꯧꯕꯁꯨ ꯌꯥꯎꯋꯦꯕ ꯑꯩꯒꯥ ꯑꯣꯏ ꯃꯥꯜꯂꯦ ꯀꯥꯏꯅ ꯑꯩꯅ ꯑꯩꯒꯥ ꯅꯠꯇꯦ ꯍꯥꯏ ꯑꯣ ꯑꯩꯈꯣꯏꯗꯤ ꯑꯩꯒꯥ ꯑꯣꯏ ꯃꯥꯜꯂꯦ ꯑꯩꯒꯥ ꯀꯧꯔꯒꯦ ꯍꯥꯏꯕ ꯋꯥꯅꯤ ꯃꯣꯏꯅ ꯍꯥꯏꯕ ꯏꯁ ꯑꯣꯖꯥꯗꯤ ꯑꯩꯒꯥ ꯄꯨꯔꯥ ꯑꯩꯒꯥ ꯃꯥꯜꯂꯦꯌꯦ ꯉꯁꯥꯏ ꯑꯩꯈꯣꯏꯗꯤ ꯏꯁꯩ ꯁꯛꯄꯅꯤꯅ ꯀꯣ ꯐꯩꯖꯣꯝ ꯐꯨꯔꯤ ꯁꯦꯠꯆꯜꯂꯦ ꯆꯟꯗꯣꯟ ꯊꯤꯟꯖꯜꯂꯦ ꯑꯗꯨꯒꯗꯤ ꯃꯥꯏꯊꯣꯡꯗꯣ ꯀꯩ ꯍꯥꯏꯇꯥꯔꯦ ꯚꯥꯃꯣꯟꯁꯨ ꯃꯥꯟ ꯁꯤꯅꯤꯌꯣꯔꯁꯨ ꯃꯥꯟ ꯑꯗꯨꯅꯤ ꯊꯦꯡꯀ꯭ꯌꯨ ꯊꯥꯒꯠꯆꯔꯤ ꯑꯩꯒꯤ ꯑꯦꯜꯕꯤꯗ ꯉꯥꯏꯍꯥꯛ ꯆꯪꯕꯤꯔꯛꯄ ꯏꯆꯤꯟ ꯏꯅꯥꯎ ꯃꯌꯥꯝ ꯆꯤꯇ꯭ꯔꯥ ꯑꯕꯤꯁꯦꯛ ꯁꯨꯔꯦꯁ ꯕꯦꯙꯧꯂꯩꯅꯥ ꯁꯪꯒꯤꯇꯥ ꯁꯔꯃ ꯊꯔꯥꯅꯤ ꯄꯨꯔꯃꯄꯨ ꯃꯪꯒꯣꯜ ꯅꯠꯇꯅ ꯍꯥꯏꯅꯤꯡꯉꯥꯏ ꯂꯩꯇꯅ ꯊꯥꯒꯠꯆꯔꯤ ꯇꯨꯝꯕ ꯀꯥꯏꯔꯒ ꯑꯩꯒꯤ ꯆꯦꯅꯦꯜꯗ ꯉꯥꯏꯍꯥꯛ ꯆꯪꯕꯤꯔꯒ ꯁꯞꯄꯣꯔꯠ ꯇꯧꯕꯒꯤꯗꯃꯛꯇ ꯃꯌꯥꯝ ꯄꯨꯝꯅꯃꯛꯄꯨ ꯊꯥꯒꯠꯆꯔꯤ ꯏꯆꯤꯟ ꯏꯅꯥꯎ ꯃꯌꯥꯝꯅ ꯃꯇꯝ ꯄꯨꯝꯕꯗ ꯑꯩꯒꯤ ꯚꯤꯗꯤꯑꯣꯁꯤ ꯌꯦꯡꯕꯤꯌꯨ ꯂꯣꯡ ꯚꯤꯗꯤꯑꯣꯁꯨ ꯌꯦꯡꯕꯤꯌꯨ ꯁꯣꯔꯠ ꯚꯤꯗꯤꯑꯣꯁꯨ ꯌꯦꯡꯕꯤꯌꯨ ꯁꯪꯕ ꯃꯇꯝꯗ ꯑꯗꯨꯒ ꯑꯦꯜꯕꯤꯗꯁꯨ ꯊꯕꯛ ꯏꯪꯈꯥꯡ ꯂꯣꯏꯔꯒ ꯁꯨꯝ ꯆꯪꯕꯤꯔꯛꯎ ꯏꯆꯤꯟ ꯏꯅꯥꯎ ꯃꯌꯥꯝ ꯑꯩꯈꯣꯏ ꯃꯩꯇꯩ ꯏꯆꯤꯟ ꯏꯅꯥꯎ ꯃꯌꯥꯝꯅ ꯁꯞꯄꯣꯔꯠ ꯇꯧꯅꯗ꯭ꯔꯒꯗꯤ ꯀꯅꯥꯅ ꯇꯧꯕꯤꯅꯤꯀꯣ ꯑꯇꯣꯞꯄ ꯃꯤꯇꯣꯞꯅꯗꯤ ꯑꯩꯈꯣꯏꯗ ꯇꯧꯕꯤꯔꯣꯏꯕꯀꯣ ꯑꯇꯣꯞꯄ ꯃꯤꯖꯥꯇꯤꯗꯤ ꯑꯩꯈꯣꯏꯕꯨ ꯅꯝꯊꯅꯕꯇ ꯍꯣꯠꯅꯔꯤꯕꯅꯤ ꯃꯁꯤ ꯑꯩꯈꯣꯏ ꯃꯩꯇꯩꯁꯤꯡꯁꯦ ꯈꯤꯇꯪ ꯈꯪꯗ꯭ꯔꯦ ꯊꯥꯒꯠꯄꯤꯔꯅꯨ ꯄꯦꯜꯂꯦ ꯍꯥꯏ ꯍꯣꯏꯗ ꯕꯦꯟꯊꯧ ꯀꯩꯕ ꯈꯤꯔꯦ ꯑꯣꯛꯆꯔꯦ ꯍꯥꯏ ꯃꯌꯥꯝ ꯑꯩꯈꯣꯏ ꯕꯦꯟꯙꯧꯗꯤ ꯃꯆꯨꯗꯤ ꯌꯥꯝꯅ ꯀꯩꯒꯤꯅꯣ ꯄꯨꯡꯉꯥꯡꯗ ꯉꯥꯡꯕꯅꯤꯀꯣ ꯃꯌꯥꯝ ꯂꯥꯟꯅ ꯈꯟꯒꯅꯨ ꯑꯩꯈꯣꯏ ꯕꯦꯟꯙꯧꯗꯤ ꯑꯩꯉꯣꯟꯗ ꯌꯥꯝꯅ ꯇꯧꯔꯦ ꯑꯗꯨꯅꯅꯤ ꯊꯥꯒꯠꯆꯔꯤ ꯑꯩꯈꯣꯏ ꯁꯪꯒꯤꯇꯥ ꯁꯔꯃ ꯊꯔꯥꯅꯤꯖꯤ ꯂꯩꯔꯤꯕ꯭ꯔꯣ ꯑꯩꯒꯤ ꯆꯦꯅꯦꯜꯗ ꯆꯪꯕꯤꯔꯛꯄꯒꯤꯗꯃꯛꯇ ꯊꯔꯥꯅꯤꯕꯨ ꯍꯥꯏꯅꯤꯡꯉꯥꯏ ꯂꯩꯇꯅ ꯊꯥꯒꯠꯆꯔꯤ ꯑꯩꯒꯥꯒꯤ ꯁꯣꯔꯥꯠꯁꯦ ꯗꯦꯠ 27ꯅꯤ
ꯑꯇꯩ ꯇꯨꯝꯅꯈ꯭ꯔ ꯃꯥꯜꯂꯦ ꯃꯌꯥꯝ ꯒꯨꯗ ꯅꯥꯏꯠ ꯄꯤꯕꯤꯔꯝꯃꯣ ꯀꯣ ꯃꯁꯨꯗꯣ ꯎꯅꯕ ꯌꯥꯅꯗꯦ ꯍꯥꯏ ꯑꯣꯖꯥ ꯂꯩꯔꯤ ꯍꯥꯏ ꯑꯣ ꯇꯨꯝꯅꯤꯡꯗ꯭ꯔꯤꯕ ꯍꯥꯏꯁꯤꯕꯣ ꯅꯣꯏꯗꯤ ꯋꯥꯔꯝꯅꯤ ꯌꯥꯝ ꯅꯨꯡꯁꯤ ꯑꯩꯒꯥꯅꯦ ꯏꯕꯣꯛꯊꯔꯥꯅꯤꯗꯨꯁꯨ ꯌꯥꯝ ꯅꯨꯡꯁꯤ ꯑꯩꯕꯨ ꯌꯥꯝ ꯂꯨꯅ ꯇꯧꯋꯦ ꯀꯨꯏꯔꯦ ꯏꯕꯣꯛꯊꯔꯥꯅꯤꯗꯤ ꯑꯩꯉꯣꯟꯗ ꯍꯥꯏꯔꯤꯄꯣꯠꯅꯤ ꯃꯣꯡꯒꯣꯟ ꯑꯩ ꯁꯤꯕꯗꯗꯤ ꯅꯪ ꯁꯛꯀꯗꯕꯅꯤꯀꯣ ꯀꯥꯏꯅ ꯏꯕꯣꯛꯊꯔꯥꯅꯤ ꯍꯥꯏ ꯑꯩꯅ ꯏꯕꯣꯛ ꯁꯤꯈꯤꯔꯣꯏ ꯁꯤꯈꯤꯔꯣꯏ ꯍꯥꯏ ꯃꯁꯨꯗꯣ ꯀꯗꯔ ꯐꯕꯅꯦ ꯕꯦꯟꯊꯧ ꯑꯗꯨꯃꯥꯏꯅ ꯍꯥꯏꯅꯨꯍꯦ ꯃꯥꯅꯤ ꯗꯦꯠ 27ꯅꯤ ꯗꯦꯠ 27ꯅꯤ ꯁꯟꯖꯣꯏꯗꯤ ꯑꯩꯅ ꯁꯛꯑꯝꯃꯦ ꯁꯣꯔꯥꯠꯇꯤ ꯑꯩ ꯁꯛꯑꯔꯣꯏ ꯃꯣꯏ ꯀꯃꯪꯉꯥꯒꯤ ꯕꯥꯃꯣꯟ ꯁꯥꯝꯆꯟꯗ꯭ꯔꯅ ꯁꯛꯀꯅꯤ ꯑꯗꯨꯅꯤ ꯏꯆꯤꯟ ꯏꯅꯥꯎ ꯃꯌꯥꯝ ꯇꯥꯏꯕꯪꯄꯥꯟ ꯃꯤꯑꯣꯏꯕ ꯍꯥꯏꯁꯦ ꯉꯁꯤ ꯀꯔꯤ ꯎꯅꯤ ꯍꯌꯦꯡ ꯀꯔꯤ ꯎꯅꯤ ꯀꯅꯥꯁꯨ ꯍꯥꯏ ꯉꯝꯄꯣꯟꯇꯦꯀꯣ ꯑꯗꯨꯅ ꯀꯜꯂꯤꯉꯩꯗ ꯉꯝꯖꯕ ꯈꯤꯇꯪ ꯑꯣꯏꯔꯁꯨ ꯃꯤꯉꯣꯟꯗ ꯗꯥꯟ ꯇꯧꯕ ꯂꯩꯇ ꯂꯥꯏꯔꯕꯗ ꯗꯥꯟ ꯇꯧꯕ ꯏꯁꯣꯔꯗ ꯀꯠꯄ ꯑꯁꯤꯅ ꯏꯁꯥꯒꯤ ꯏꯔꯟ ꯍꯥꯏꯇꯥꯔꯦꯀꯣ ꯕꯦꯟꯗꯧꯁꯨ ꯍꯌꯦꯡ ꯁꯣꯔꯥꯠꯀꯤ ꯆꯠꯂꯨꯅꯤ ꯊꯕꯛ ꯌꯥꯎꯕ ꯆꯠꯂꯨ ꯕꯦꯟꯗꯧ ꯑꯍꯟ ꯑꯣꯏꯔꯕꯅꯤꯅ ꯅꯥꯝ ꯇꯥꯒꯗꯕꯅꯤꯀꯣ ꯐꯖꯅ ꯇꯥꯔꯛꯎ ꯅꯥꯝ ꯏꯁꯩꯗꯣ ꯄꯨꯡꯒ ꯐꯖꯅ ꯌꯩꯔꯗꯤ ꯚꯤꯗꯤꯑꯣ ꯐꯖꯅ ꯚꯤꯗꯤꯑꯣ ꯐꯖꯅ ꯇꯧꯕ ꯃꯣꯕꯥꯏꯜ ꯆꯨꯝꯅ ꯄꯥꯏꯔꯒ ꯄꯨꯡ ꯀꯅꯥ ꯌꯩꯒꯦ ꯌꯦꯡꯉꯣ ꯐꯖꯅ ꯚꯤꯗꯤꯑꯣ ꯂꯧꯔꯣ ꯕꯦꯟꯗꯧ ꯚꯤꯗꯤꯑꯣ ꯂꯧꯕ ꯍꯩꯒꯗ꯭ꯔꯥ ꯃꯌꯥꯝ ꯒꯨꯗ ꯅꯥꯏꯠ ꯃꯌꯥꯝꯗ ꯕꯥꯏ ꯑꯣꯀꯦ ꯕꯦꯟꯗꯧ ꯕꯥꯏ ꯕꯥꯏ ꯒꯨꯗ ꯅꯥꯏꯠ ꯕꯦꯟꯗꯧ ꯒꯨꯗ ꯅꯥꯏꯠ ꯕꯦꯟꯗꯧ ꯀ꯭ꯋꯥ ꯆꯥꯕ ꯉꯝꯃꯤꯕ꯭ꯔꯣ ꯀ꯭ꯋꯥ ꯆꯥꯕ ꯉꯝꯃꯤꯕ꯭ꯔꯣ ꯕꯦꯟꯗꯧꯒꯤ ꯃꯌꯥꯗꯣ ꯕꯣꯍꯜꯗ ꯀꯣꯏꯔꯨꯒꯦ ꯀꯣꯏꯔꯨꯔꯣ ꯕꯣꯍꯣꯜꯗ ꯅꯌꯥ ꯅꯨꯄꯥ ꯊꯣꯛꯄ꯭ꯔꯣ ꯅꯪꯅ ꯍꯦꯛꯇ ꯕꯣꯍꯣꯜ ꯍꯥꯏꯅ ꯌꯦꯛ ꯀꯩꯕ ꯌꯦꯛ ꯃꯆꯥꯒꯗ ꯑꯣ ꯆꯠꯂꯣ ꯍꯅꯨꯕꯤ ꯊꯪꯗ ꯐꯔꯦ ꯂꯩꯀꯥꯏ ꯀꯣꯏꯕ ꯀꯅꯥ ꯂꯩꯅꯔꯤ ꯆꯤꯇ꯭ꯔꯥ ꯇꯨꯝꯈ꯭ꯔ ꯃꯥꯜꯂꯦ ꯈꯨꯕꯤ ꯑꯣꯜꯂꯝꯃꯒ ꯇꯨꯃꯤꯟ ꯂꯩꯔꯦ ꯊꯦꯡꯕꯨ ꯊꯦꯡꯉꯦ 11:35 La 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 ꯕꯦꯟꯙꯧ ꯑꯍꯜ ꯑꯣꯏꯔꯗꯤ ꯅꯁꯥ ꯆꯥꯎꯔꯗꯤ ꯆꯥꯛꯇꯣꯛꯑꯒ ꯁꯥꯖꯦꯜ ꯇꯧ ꯍꯤ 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 ꯃꯤ ꯂꯩꯇ꯭ꯔꯦ ꯑꯇꯣꯞꯄ ꯃꯤ ꯆꯪꯉꯛꯇ꯭ꯔꯦ
ꯉꯁꯤꯗꯤ ꯃꯅꯤꯄꯨꯔꯒꯤ ꯑꯣꯖꯥ ꯕꯁꯟꯇ ꯆꯪꯉꯛꯇꯦ ꯀꯨꯏꯔꯦ ꯑꯩꯒꯤ ꯏꯅꯥꯎ ꯅꯤꯡꯊꯦꯝ ꯆꯪꯉꯛꯇꯕ ꯀꯣꯔꯧ ꯆꯪꯉꯛꯇꯦ ꯑꯣꯖꯥ ꯒꯨꯗ ꯅꯥꯏꯠ ꯁꯃꯥ ꯒꯨꯗ ꯅꯥꯏꯠ ꯊꯦꯡꯀ꯭ꯌꯨ ꯊꯥꯒꯠꯆꯔꯤ ꯊꯦꯡꯉ ꯃꯇꯝꯁꯤꯗ ꯑꯩꯒꯤ ꯆꯦꯅꯦꯜꯗ ꯑꯦꯜꯕꯤꯗ ꯆꯪꯕꯤꯔꯒ ꯁꯞꯄꯣꯔꯠ ꯇꯧꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ ꯊꯔꯥꯅꯤ ꯒꯨꯗ ꯅꯥꯏꯠ ꯉꯁꯤ ꯊꯔꯥꯅꯤꯒꯤ ꯌꯨꯝ ꯃꯁꯛ ꯈꯪꯉꯛꯇ꯭ꯔꯦ ꯏꯟꯗꯣꯆꯥ ꯔꯈꯦꯔꯥꯅꯤ ꯍꯣꯏꯗ ꯐꯝꯒꯩ ꯐꯝꯃꯒ ꯆꯥ ꯊꯛꯑꯒ ꯅꯣꯡ ꯆꯨꯃꯟꯈꯤꯗꯅ ꯀꯣꯟꯅ ꯅꯣꯡ ꯈꯔ ꯄꯥꯔꯒ ꯁꯨꯝ ꯍꯜꯂꯛꯑꯦ ꯊꯔꯥꯅꯤ ꯍꯣꯏ ꯌꯨꯝ ꯈꯪꯉꯛꯇ꯭ꯔꯦ ꯏꯟꯗꯣꯆꯥ ꯔꯈꯦꯔꯥꯅꯤ ꯍꯣꯏꯗ ꯆꯥ ꯑꯅꯤꯔꯛ ꯊꯛꯑꯒ ꯑꯗꯨꯒ ꯍꯜꯂꯛꯏꯅꯤ ꯕꯦꯟꯊꯧ ꯊꯣꯛꯈ꯭ꯔꯦ ꯁꯪꯒꯤꯇꯥ ꯁꯔꯃ ꯊꯣꯛꯈ꯭ꯔꯦ ꯁꯨꯔꯖ ꯊꯣꯛꯈ꯭ꯔꯦ ꯍꯧꯖꯤꯛ ꯀꯅꯥꯝ ꯂꯩꯇ꯭ꯔꯦ ꯑꯩ ꯃꯇꯝ ꯈꯤꯇꯪ ꯉꯥꯏꯔꯦ ꯃꯇꯝ ꯈꯤꯇꯪ ꯋꯥꯠꯂꯤ ꯃꯣꯏꯒꯤ ꯊꯪꯅꯕ ꯌꯨꯝꯗꯨꯅꯤ ꯃꯣꯏ ꯊꯪꯅꯕ ꯌꯨꯝ ꯀꯔꯝꯕꯅꯣ ꯏꯟꯗꯣꯆꯥ ꯔꯈꯦꯔꯥꯅꯤꯒꯤ ꯃꯅꯤꯡꯗ ꯌꯨꯝ ꯑꯃ ꯂꯩ ꯃꯅꯤꯡꯗꯗꯤ ꯑꯩꯒ ꯁꯨꯖ ꯃꯅꯤꯒꯤ ꯃꯌꯨꯝ ꯑꯣꯏꯔꯦ ꯃꯣꯏꯅ ꯀꯔꯝꯕꯅꯣ ꯈꯪꯗꯦ ꯃꯣꯏꯒꯤ ꯊꯪꯅꯕ ꯌꯨꯝꯗꯨꯅꯤ ꯂꯥ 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 Manus naik. La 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 la. Ini kami muter kau muter tiba kami.
ꯍꯥꯜꯂꯝꯃꯤ ꯑꯩꯌꯥ ꯍꯣ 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 Wow, abema singa kaka nungariye. Oh my god. Nang kari nyang chage. Kari nyang chage. Kamai tauri naik taudro. Kari nyang chage. Akwai hawaiga angꯧbaga kaka ꯑꯩꯈꯣꯏꯒꯤꯗꯤ ꯉꯥꯁꯤꯡ ꯑꯩꯈꯣꯏꯒꯤꯗꯤ ꯉꯥꯁꯤꯡ ꯑꯩꯈꯣꯏꯒꯤꯗꯤ ꯉꯥꯁꯤꯡ ngaka siking thokong baka chakai ngaka siking thokong baka chakari ki baka hawaiga angaubaga kaka ki hawani hawai thongba angauba hawani oh hawai thongba nga thongba hawbani kaka hainau mulab hainau mundrida pamdi pale khara mundri mare noidi mullabo khara pirone mulladi mulladi khara piro noiduga hainau mullabo haise ꯑꯩꯈꯣꯏ ꯁꯤꯒ ꯍꯩꯅꯧꯒ ꯎꯗꯦ ꯑꯩꯈꯣꯏ ꯁꯤꯒ ꯍꯩꯅꯧꯒ ꯎꯗꯦ ꯀꯅꯥ ꯑꯩ ꯀꯥꯎ ꯒ꯭ꯌꯥꯟ ꯂꯥꯝ ꯐꯪꯗꯦ ꯀꯧ ꯃꯤꯡꯗꯤ ꯈꯪꯉꯒ ꯑꯕꯦꯝꯃꯁꯤ ꯀꯗꯥꯏꯒꯤꯅꯣ ꯀꯥꯎꯈ꯭ꯔꯦꯅꯦ ꯏꯕꯣ ꯍꯩꯅꯧꯒ ꯎꯗꯦ ꯀꯥꯎꯈ꯭ꯔꯦ ꯏꯕꯣ ꯑꯣ ꯍꯣ ꯑꯣꯏꯃꯥ ꯃꯃꯥꯗ ꯐꯣꯟ ꯇꯧꯀꯣ ꯃꯃꯥ ꯃꯔꯥꯏ ꯄꯤꯖꯒꯅꯤ ꯅꯪ ꯗ꯭ꯌꯨꯇꯤ ꯂꯩꯕ꯭ꯔꯣ ꯉꯁꯤ
ꯀꯥꯎ ꯀꯥꯎꯗ ꯍꯥꯏ ꯀꯥꯎꯗꯤ ꯀꯥꯎꯗꯕ ꯉꯁꯥꯏꯒꯤ ꯅꯪ ꯍꯥꯏ ꯆꯪꯒꯅ ꯀꯀꯥ ꯊꯥꯖꯔꯨꯗꯕꯗꯣ ꯗ꯭ꯌꯨꯇꯤ ꯍꯧꯗ꯭ꯔꯤ ꯑꯣ ꯐꯖꯅ ꯗ꯭ꯌꯨꯇꯤ ꯐꯖꯅ ꯇꯧ ꯗ꯭ꯌꯨꯇꯤ ꯐꯖꯅ ꯃꯇꯝ ꯆꯥꯅ ꯆꯠꯂꯨ ꯆꯠꯄ ꯈꯣꯠꯄꯗ ꯐꯖꯅ ꯆꯠꯂꯨ ꯏꯃꯥꯟꯅꯕꯒ ꯐꯖꯅ ꯂꯩꯃꯤꯟꯅꯧꯀꯣ ꯇꯥꯕ꯭ꯔꯥ ꯑꯕꯦꯝꯃ ꯁꯨꯇꯤ ꯂꯥꯛꯄꯅ ꯃꯔꯥꯏꯅ ꯃꯃꯥꯅ ꯄꯟꯊꯧꯅ ꯄꯤꯖꯅꯤꯡꯗ ꯃꯥꯝꯆꯧꯅ ꯍꯩꯅꯧꯗꯣ ꯗ꯭ꯌꯨꯇꯤ ꯐꯖꯅ ꯆꯠꯂꯨ ꯃꯇꯝ ꯆꯥꯅ ꯍꯜꯂꯨ ꯅꯣꯏ ꯅꯃꯥꯟꯅꯕ ꯈꯪꯅꯕ ꯂꯩꯗꯤ ꯀꯀꯥ ꯑꯩ ꯆꯦꯅꯦꯜꯗ ꯁꯕꯁꯀ꯭ꯔꯥꯏꯞ ꯇꯧꯍꯜꯂꯣ ꯈꯪꯕꯣ ꯅꯪ ꯀꯔꯝ ꯀꯥꯟ ꯂꯥꯛꯀꯅꯤ ꯁꯨꯇꯤ ꯐꯖꯅ ꯗ꯭ꯌꯨꯇꯤ ꯇꯧ ꯃꯔꯝ ꯃꯣꯛꯎ ꯑꯗꯩ ꯍꯣꯁꯄꯤꯇꯥꯜꯗ ꯑꯅꯥꯕ ꯄꯦꯁꯦꯟꯁꯤꯡꯗꯣ ꯐꯖꯅ ꯂꯨꯅ ꯇꯧꯒꯗꯕꯅꯤꯀꯣ ꯂꯥꯏꯔꯤꯛ ꯍꯩꯕ ꯃꯤꯁꯨ ꯌꯥꯎꯏ ꯂꯥꯏꯔꯤꯛ ꯍꯩꯇꯕꯁꯨ ꯌꯥꯎꯔꯤ ꯍꯣꯏ ꯇꯧꯍꯜꯂꯒꯦ ꯀꯀꯥ ꯍꯣꯏ ꯇꯧꯍꯜꯂꯛꯀꯦ ꯍꯌꯦꯡ ꯍꯣꯏ ꯇꯧꯍꯜꯂꯛꯎ ꯈꯪꯕ꯭ꯔꯥ ꯃꯩꯇꯩ ꯃꯆꯥ ꯑꯣꯏꯗꯤꯅꯦ ꯕꯪꯒꯥꯂꯤꯁꯨ ꯀꯀꯥꯒꯤ ꯆꯦꯟꯅꯦꯜꯗ ꯃꯣꯏ ꯁꯞꯄꯣꯔꯠ ꯇꯧꯍꯜꯂꯛꯎ ꯑꯗꯒꯤꯗꯤ ꯗ꯭ꯌꯨꯇꯤ ꯃꯇꯝꯗ ꯄꯦꯁꯦꯟꯗ ꯑꯦꯇꯦꯟꯗꯦꯟꯁꯇ ꯊꯤꯅ ꯉꯥꯡꯒꯅꯨ ꯐꯖꯅ ꯁꯦꯕꯥ ꯇꯧ ꯀꯣ ꯂꯥꯏꯔꯤꯛ ꯍꯩ ꯃꯤꯁꯨ ꯌꯥꯎꯏ ꯂꯥꯏꯔꯤꯛ ꯍꯩꯇꯕ ꯌꯥꯎꯏ ꯂꯥꯏꯔꯤꯛ ꯍꯩꯔꯒꯁꯨ ꯑꯗꯨꯒꯤ ꯑꯅꯥ ꯑꯌꯦꯛ ꯃꯔꯝꯗ ꯀꯔꯤꯝ ꯈꯪꯗꯕ ꯃꯤ ꯂꯩꯅꯀꯣ ꯑꯗꯨ ꯐꯖꯅ ꯕꯨꯖꯥꯏꯌꯨ ꯐꯖꯅ ꯇꯥꯛꯄꯤꯒꯗꯕꯅꯤ ꯀꯣ ꯍꯥꯏꯗꯤ ꯃꯔꯣꯟ ꯈꯪꯗꯕ ꯃꯤꯁꯨ ꯃꯌꯥꯝ ꯂꯥꯛꯏ ꯕꯪꯂꯥ ꯈꯪꯗꯕ ꯃꯤꯁꯨ ꯂꯥꯛꯏ ꯍꯤꯟꯗꯤ ꯈꯪꯗꯕ ꯃꯤꯁꯨ ꯂꯥꯛꯏ ꯑꯗꯨ ꯐꯖꯅ ꯕꯨꯖꯥꯏꯅ ꯇꯧꯒꯗꯕꯅꯤꯀꯣ ꯕꯣꯏ ꯀꯃꯥꯏ ꯀꯃꯥꯏ ꯇꯧꯔꯤ ꯅꯨꯡꯉꯥꯏꯔꯤꯕꯣ ꯑꯕꯦꯝꯃ ꯇꯥꯕ꯭ꯔꯥ ꯐꯖꯅ ꯁꯦꯕꯥ ꯇꯧꯒꯗꯕꯅꯤ ꯑꯅꯥꯕ ꯑꯗꯨ ꯈꯛꯇꯅ ꯃꯍꯩ ꯌꯥꯟꯗꯣꯏꯅꯤ ꯑꯗꯨ ꯈꯛꯇꯅ ꯃꯤꯅ ꯅꯨꯡꯁꯤꯕꯤꯗꯣꯏꯅꯤ ꯑꯗꯩꯗꯤ ꯅꯣꯏꯒꯤ ꯍꯦꯔꯣ ꯗꯤꯄꯥꯔꯠꯃꯦꯟꯒꯤ ꯂꯩꯔꯤꯕ ꯅꯣꯏ ꯅꯔꯁꯀꯤ ꯏꯟꯆꯥꯔꯖ ꯁꯤꯁꯇꯔꯁꯤꯡ ꯌꯥꯅꯕ ꯆꯠꯀꯗꯕꯅꯤ ꯃꯣꯏꯅ ꯍꯥꯏꯕꯗ ꯐꯖꯅ ꯗ꯭ꯌꯨꯇꯤ ꯇꯧꯒꯗꯕꯅꯤ ꯀꯣ ꯐꯔꯦ ꯐꯔꯦ ꯅꯪ ꯗ꯭ꯌꯨꯇꯤ ꯂꯩꯔꯗꯤ ꯄꯣꯊꯥꯔꯣ ꯀꯀꯥꯁꯨ ꯂꯣꯏꯁꯤꯜꯂꯅꯤ ꯍꯣꯏ ꯒꯨꯗ ꯅꯥꯏꯠ ꯀꯀꯥ ꯒꯨꯗ ꯅꯥꯏꯠ ꯗ꯭ꯌꯨꯇꯤ ꯐꯖꯅ ꯇꯧꯀꯣ ꯗ꯭ꯌꯨꯇꯤ ꯐꯖꯅ ꯇꯧ ꯃꯔꯝ ꯃꯣꯛꯀꯗꯕꯅꯤ ꯄꯦꯁꯦꯟꯗ ꯑꯦꯇꯦꯟꯗꯦꯟꯁꯇ ꯊꯤꯅ ꯈꯣꯠꯅ ꯋꯥ ꯉꯥꯡꯒꯅꯨ ꯐꯖꯅ ꯇꯧꯒꯗꯕꯅꯤ ꯅꯪ ꯀꯔꯤ ꯏꯟꯖꯥꯡ ꯆꯥꯔꯒꯦ ꯍꯪꯍꯧꯗ꯭ꯔꯦꯗꯣ
Hmm. Demi baki. Demi baki আছে তারপর শেষ করে দেব আছে হুন Demi baki 20 menit baki হুন হুন Thong thakpa kechin Hai Mongol wow ha kechan nungaribro aigi LPda changpakpidamakta haningai thagatsari roi ngahak sum leibanida nungaribo kamai kamai tawri kari hinjang chage kuire unataba aisu loisalani mi ba leitre sum matung hangai bani
support loisalanida. Kay mga huh. Barotadore. Barotadore. Okay, sinamyam. Aigi LPda lebiba changbiriba sinamyam purampu. Asigidi LP se sai sum sindrage sinamyam puram good night. Ko theng namyam lagi channel siga chakbiga support tawbidamukta mongol natana haningai ten thagachari sinamyam purampu matamnabida support tawbiu like tawbu share subscribe tawbu kaubiganu sinamyam asigidi sinamyam puram good night orasi good morning hai jare baro taramina. Last time support. Okay. Sinamyam puram asigidi asara sum pathanarasi sinamyam puram good night. Baro tare pung taranithoidi haji baro mai helamina morning hai tare. Good morning hai te sinamyam. Okay, good night.